ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ 437ꯁꯨꯕ ꯁꯔꯨꯛ ꯑꯗꯨ ꯄꯨꯗꯨꯅ ꯂꯥꯛꯆꯔꯤ꯫ ꯋꯥꯔꯤ ꯑꯁꯤꯒꯤ ꯃꯥꯡ ꯑꯣꯏꯅꯅ ꯍꯧꯖꯤꯛ ꯍꯧꯖꯤꯛ ꯅꯨꯃꯤꯗꯥꯡꯒꯤ ꯃꯇꯝꯗ ꯅꯣꯡꯂꯩ ꯅꯨꯡꯁꯤꯠ ꯀꯟꯅ ꯇꯧꯕꯁꯤꯅ ꯃꯔꯝ ꯑꯣꯏꯔꯒ ꯃꯩꯁꯨ ꯅꯨꯃꯤꯠ ꯈꯔꯅꯤꯗꯤ ꯃꯨꯠꯀꯅꯤ ꯍꯥꯏꯗꯨꯅ ꯄꯥꯎ ꯇꯥꯖꯩ꯫ ꯃꯔꯝ ꯑꯗꯨꯅ ꯁꯟꯗꯣꯛꯆꯔꯤꯕ ꯋꯥꯔꯤ ꯑꯁꯤ ꯁꯥꯡꯅ ꯍꯥꯞꯆꯕ ꯉꯝꯂꯣꯏꯗꯧꯔꯤ꯫ ꯃꯇꯨꯡ ꯇꯥꯕ ꯃꯇꯝꯗ ꯏꯂꯦꯛꯇ꯭ꯔꯤꯁꯤꯇꯤ ꯑꯁꯤ ꯃꯄꯨꯡ ꯐꯥꯅ ꯐꯪꯂꯕ ꯃꯇꯝ ꯑꯗꯨꯗ ꯆꯥꯡ ꯅꯥꯏꯅ ꯋꯥꯔꯤ ꯁꯥꯡꯅ ꯑꯃꯨꯛ ꯁꯟꯗꯣꯛꯆꯔꯛꯀꯦ꯫ ꯃꯌꯥꯝ ꯄꯨꯟꯅ ꯋꯥꯔꯤ ꯃꯈꯥ ꯑꯁꯤ ꯑꯃꯨꯛ ꯇꯥꯃꯤꯟꯅꯔꯁꯤꯗꯣ꯫ ꯑꯌꯨꯛꯀꯤ ꯀꯣꯔꯧꯍꯟꯕ ꯃꯍꯥꯛꯅ ꯂꯤꯈꯠꯂꯛꯄ ꯃꯇꯝ ꯌꯧꯁꯤꯜꯂꯛꯄꯗ ꯑꯁꯣꯝꯗꯅ ꯃꯃꯥꯡꯒꯤ ꯃꯇꯧꯒꯨꯝ ꯑꯃꯥꯏꯕ ꯇꯣꯂꯦꯟ ꯑꯃꯗꯤ ꯇꯥꯃꯤꯌꯥꯊꯦꯜ ꯈꯨꯜꯒꯤ ꯈꯨꯟꯖꯥꯁꯤꯡ ꯑꯗꯨ ꯂꯧꯐꯝ ꯑꯃꯗ ꯑꯃꯨꯛ ꯃꯈꯣꯏ ꯃꯌꯥꯝ ꯆꯥꯒ꯭ꯔꯤꯛꯅꯅ ꯂꯧꯕꯨ ꯈꯥꯎꯏ꯫ ꯇꯣꯂꯦꯟꯅ ꯑꯀꯣꯏꯕꯗꯨꯗ ꯌꯦꯡꯉꯤ, ꯑꯗꯨꯕꯨ ꯄꯥꯏꯇꯦꯗꯤ ꯂꯥꯛꯄ ꯀꯧꯕ ꯃꯔꯩꯇꯦ ꯃꯤꯌꯥꯝ ꯃꯔꯛ ꯑꯗꯨꯗ ꯌꯥꯎꯗꯦ꯫ ꯃꯃꯥꯡꯒꯤ ꯃꯇꯝꯗ ꯄꯥꯏꯇꯦꯅꯁꯨ ꯅꯨꯃꯤꯠ ꯈꯔꯅꯤꯗꯤ ꯃꯍꯥꯛ ꯂꯥꯛꯂꯔꯣꯏ, ꯃꯍꯥꯛꯀꯤ ꯂꯧꯈꯥꯎ ꯅꯨꯃꯤꯠꯇ ꯑꯣꯏꯅ ꯊꯣꯔꯛꯀꯅꯤ ꯍꯥꯏꯗꯨꯅ ꯍꯥꯏꯈꯤꯕꯗꯣ ꯇꯣꯂꯦꯟ ꯅꯤꯡꯁꯤꯡꯂꯛꯂꯝꯃꯤ꯫ ꯑꯗꯨꯕꯨ ꯉꯁꯤ ꯃꯍꯥꯛ ꯂꯧ ꯑꯁꯤꯅ ꯈꯥꯎꯕ ꯂꯣꯏꯗ ꯂꯣꯏꯁꯤꯟꯈꯤꯁꯅꯨ, ꯆꯞ ꯆꯥꯕ ꯋꯥꯍꯪ ꯃꯉꯣꯟꯗ ꯆꯠꯊꯒꯗꯕꯅꯤ꯫ ꯆꯠꯆꯥ, ꯂꯥꯛꯆꯩꯗ, ꯑꯩꯕꯨ ꯑꯄꯪꯕ ꯁꯤꯔꯒ ꯃꯍꯥꯛꯅ ꯑꯩꯒꯤ ꯆꯝꯂꯕ ꯄꯨꯛꯆꯦꯜ ꯁꯦꯡꯂꯕ ꯃꯇꯧ ꯑꯁꯤꯒꯤ ꯃꯔꯨꯝꯗ ꯐꯠꯇꯕ ꯍꯨꯔꯥꯟ ꯆꯤꯟꯊꯤꯒꯤ ꯊꯕꯛ ꯀꯌꯥꯁꯨ ꯆꯠꯊꯔꯤꯕ꯫ ꯑꯩꯅꯗꯤ ꯃꯍꯥꯛ ꯑꯁꯤꯕꯨ ꯊꯦꯡꯈꯥꯡ ꯊꯦꯡꯈꯥꯡ ꯈꯨꯗꯤꯡꯃꯛꯇ ꯉꯥꯛꯄꯤꯗꯨꯅ ꯌꯦꯡꯁꯤꯟꯕꯤꯗꯨꯅ ꯂꯥꯛꯈꯤꯕꯅꯤ꯫ ꯑꯁꯨꯝ ꯇꯧꯅ ꯅꯨꯃꯤꯠꯁꯤꯒꯤ ꯑꯌꯨꯛ ꯑꯁꯤꯗ ꯂꯧꯐꯝ ꯑꯁꯤꯃꯁꯨ ꯈꯥꯎꯕ ꯂꯣꯏꯁꯤꯟꯈ꯭ꯔꯦ꯫ ꯃꯌꯨꯝ ꯃꯌꯨꯝꯗ ꯀꯥꯔꯛꯅꯔꯝꯃꯤ꯫ ꯇꯣꯂꯦꯟꯁꯨ ꯃꯌꯨꯝꯗꯒ ꯆꯪꯗꯦ꯫ ꯄꯥꯏꯇꯦ ꯍꯣꯏꯒꯤ ꯃꯌꯨꯝ ꯇꯝꯅ ꯂꯥꯛꯏ꯫ ꯃꯌꯨꯝ ꯌꯧꯔꯕ ꯀꯥꯟꯗ ꯄꯥꯏꯇꯦ ꯑꯗꯨꯗꯤ ꯂꯩꯔꯝꯗ꯭ꯔꯦ꯫ ꯃꯖꯥꯔꯨ ꯈꯛꯇꯃꯛ ꯂꯩꯔꯝꯃꯤ꯫ ꯑꯣꯖꯥ ꯃꯥꯏꯕ, ꯀꯔꯤ ꯁꯤꯟꯒꯤꯗꯃꯛ ꯂꯥꯛꯄꯅꯣ? ꯏꯄꯨꯔꯣꯏꯕꯗꯤ ꯉꯁꯥꯏ ꯑꯌꯨꯛ ꯌꯦꯟꯗꯥ ꯑꯉꯟꯕꯗ ꯑꯁ꯭ꯋꯥꯏ ꯐꯥꯎꯕ ꯊꯣꯛꯀꯦ ꯍꯥꯏꯗꯨꯅ ꯊꯣꯛꯈꯤꯕꯗꯒꯤ ꯍꯟꯖꯤꯜꯂꯛꯇ꯭ꯔꯤ꯫ ꯃꯍꯥꯛ ꯂꯥꯛꯂꯒ ꯇꯝꯖꯒꯦ, ꯀꯔꯤꯅꯣ ꯍꯦꯛꯇꯃꯛ ꯇꯥꯛꯄꯤꯌꯨ꯫ ꯇꯣꯂꯦꯟ ꯋꯥ ꯉꯥꯡꯕꯤ ꯃꯈ꯭ꯌꯥꯇꯤ ꯁꯤꯛꯏ, ꯑꯗꯨꯕꯨ ꯑꯁꯥꯎ ꯄꯨꯝꯅꯃꯛ ꯐꯥꯊꯔꯒ, ꯑꯩ ꯏꯕꯦꯝꯃ, ꯀꯔꯤꯁꯨ ꯂꯩꯇꯦꯗ꯫ ꯏꯅꯥꯎ ꯄꯥꯏꯇꯦ ꯑꯗꯨꯒ ꯆꯨꯝꯅ ꯋꯥꯔꯤ ꯋꯥꯇꯥꯏ ꯈꯔ ꯁꯥꯟꯅꯅꯤꯡꯗꯅ ꯇꯧꯕꯅꯤ꯫ ꯀꯨꯏꯔꯦꯅꯦ ꯏꯅꯥꯎ ꯃꯍꯥꯛ ꯑꯗꯨꯕꯨ ꯃꯁꯛ ꯎꯈꯤꯗꯕ, ꯋꯥꯔꯤ ꯋꯥꯇꯥꯏꯒ ꯁꯥꯟꯅꯗꯕ ꯑꯗꯨꯒꯤꯅꯤ꯫ ꯆꯠꯂꯦ, ꯆꯠꯂꯦ꯫ ꯅꯨꯡꯉꯥꯏꯅ ꯄꯥꯜꯂꯨꯀꯣ ꯏꯕꯦꯝꯃ꯫ ꯑꯗꯨꯕꯨ ꯇꯧꯕꯗꯕꯨ ꯅꯄꯨꯔꯣꯏꯕꯒꯤ ꯋꯥꯈꯜꯂꯣꯟ, ꯅꯪꯒꯤ ꯋꯥꯈꯜꯂꯣꯟ ꯑꯅꯤ ꯑꯁꯤ ꯃꯥꯟꯅꯗꯦ꯫ ꯅꯪꯅ ꯈꯔ ꯃꯃꯤ ꯉꯥꯅ ꯎꯏꯀꯣ ꯏꯕꯦꯝꯃ꯫" ꯑꯁꯤ ꯍꯥꯏꯔꯒ ꯇꯣꯂꯦꯟꯗꯣ ꯊꯣꯛꯈ꯭ꯔꯦ ꯊꯣꯡꯒꯥꯜ ꯑꯗꯣꯝꯗ꯫ ꯑꯗꯨꯕꯨ ꯃꯖꯥꯔꯨ ꯇꯣꯂꯦꯟꯅ ꯂꯥꯛꯂꯤꯕꯒꯤ ꯃꯔꯝ ꯑꯁꯤ ꯑꯆꯝꯕ ꯑꯃꯗꯤ ꯑꯣꯏꯔꯣꯏ, ꯂꯥꯞꯊꯣꯛꯇꯨꯅ ꯂꯥꯛꯄ ꯇꯣꯂꯦꯟꯅꯤ, ꯃꯔꯝ ꯂꯩꯇꯅꯗꯤ ꯂꯥꯛꯇꯕ ꯇꯣꯂꯦꯟꯅꯤ ꯍꯥꯏꯗꯨꯅ ꯈꯜꯂꯝꯃꯤ꯫ ꯑꯁꯣꯝꯗꯅ ꯀꯝꯗꯧꯅꯤ, ꯅꯨꯡꯊꯤꯜꯒꯤ ꯃꯇꯝ ꯌꯧꯁꯤꯜꯂꯛꯄ ꯃꯇꯝ ꯑꯁꯤꯗ ꯄꯥꯏꯇꯤ ꯑꯗꯣ ꯇꯥꯃꯤꯌꯥꯊꯦꯜ ꯈꯨꯜ ꯑꯁꯤꯒꯤ ꯋꯥꯡꯃ ꯁꯣꯝꯗ ꯃꯍꯥꯛ ꯃꯃꯤꯠ ꯆꯦꯟꯅ ꯎꯏꯁꯤꯜꯂꯒ ꯀꯣꯔꯧꯍꯟꯕ ꯃꯍꯥꯛ ꯑꯁꯤꯅ ꯅꯨꯃꯤꯠ ꯌꯨꯡꯈꯠꯂꯛꯄ ꯃꯇꯝ ꯑꯁꯤꯗ ꯃꯍꯥꯛꯅ ꯅꯤꯖꯔꯤꯕꯅꯤ꯫ "ꯏꯄꯥ ꯀꯣꯔꯧꯍꯟꯕ ꯏꯕꯨꯡꯉꯣ, ꯅꯍꯥꯛꯅ ꯑꯩꯅ ꯅꯤꯡꯖꯔꯤꯕꯁꯤꯃꯛ ꯊꯨꯡꯍꯟꯕꯤꯌꯨ꯫ ꯍꯣꯔꯦꯟ ꯑꯍꯤꯡꯒꯤ ꯃꯇꯝꯗꯗꯤ ꯂꯥꯏꯒꯤ ꯑꯣꯏꯕ ꯂꯥꯏꯔꯤꯛ ꯑꯗꯣ ꯑꯩꯉꯣꯟꯗ ꯄꯤꯅꯕꯤꯌꯨ" ꯍꯥꯏꯅ ꯃꯍꯥꯛ ꯅꯤꯡꯖꯔꯤꯕꯅꯤ꯫ ꯑꯉꯥꯎꯕ ꯑꯃꯨꯛ ꯂꯝꯂꯦꯟ ꯂꯝꯍꯥꯡ ꯑꯗꯨꯗ꯫ ꯃꯇꯝ ꯑꯁꯤꯗ ꯈꯪꯍꯧꯗꯦ, ꯃꯍꯥꯛꯀꯤ ꯃꯅꯥꯛꯇ ꯀ꯭ꯋꯥꯛ ꯆꯤꯟꯁꯥꯡꯕꯤ ꯑꯃꯨꯕ ꯀꯌꯥ ꯑꯗꯨ ꯄꯥꯏꯁꯤꯜꯂꯛꯂꯒ ꯂꯥꯛ ꯂꯥꯛꯇꯨꯅ ꯀ꯭ꯋꯥꯛ ꯀ꯭ꯋꯥꯛ ꯍꯥꯏꯗꯨꯅ ꯈꯣꯡꯂꯔꯦ꯫ ꯄꯥꯏꯇꯤ ꯃꯍꯥꯛꯅ ꯅꯤꯡꯖꯔꯤꯕꯗꯨ ꯀꯥꯏ꯫ ꯃꯃꯤꯠ ꯄꯥꯡꯊꯣꯔꯛꯄ ꯃꯇꯝꯗ ꯀ꯭ꯋꯥꯛꯅ ꯄꯨꯡꯉꯧ ꯉꯨꯔꯒ ꯃꯍꯥꯛꯀꯤ ꯃꯅꯥꯛ ꯑꯗꯨ ꯂꯣꯏꯅꯃꯛ ꯂꯩꯔꯝꯃꯤ꯫ ꯄꯥꯏꯇꯤ ꯃꯤꯍꯨꯜ ꯊꯥꯍꯨꯜ ꯁꯨꯔꯦ꯫ ꯀꯔꯤ ꯃꯇꯧꯅꯣ ꯁꯤ? ꯀ꯭ꯋꯥꯛ ꯆꯤꯟꯁꯥꯡꯕꯤ ꯀꯌꯥ ꯑꯁꯤꯅ ꯃꯥꯏꯀꯩ ꯑꯀꯣꯏꯕꯁꯤꯕꯨ ꯄꯨꯡꯊꯟ ꯊꯜꯂꯦꯗꯅ꯫ ꯑꯩꯕꯨ ꯑꯩꯅ ꯇꯧꯔꯤꯕ ꯊꯕꯛ ꯑꯁꯤꯕꯨ ꯑꯐꯕ ꯊꯕꯛ ꯀꯩꯗꯧꯅꯨꯡꯗ ꯑꯣꯏꯔꯣꯏ ꯍꯥꯏꯗꯨꯅ ꯎ ꯃꯪꯒꯣꯜꯒꯤ ꯃꯁꯛ ꯑꯣꯏꯅ ꯇꯥꯛꯂꯤꯕ꯭ꯔꯥ ꯀ꯭ꯋꯥꯛꯁꯤꯡ ꯑꯁꯤꯅ? ꯎ ꯃꯪꯒꯣꯜꯒꯤ ꯃꯁꯛ ꯑꯣꯏꯅ ꯇꯥꯛꯂꯤꯕ ꯖꯥꯠꯂꯥ? ꯅꯠꯇꯦ, ꯅꯠꯇꯦ, ꯑꯩꯒꯤ ꯋꯥꯈꯜ ꯑꯁꯤ ꯑꯣꯟꯅꯔꯦ꯫ ꯑꯩꯅ ꯇꯧꯔꯤꯕ ꯊꯕꯛ ꯑꯁꯤ ꯌꯥꯝꯅ ꯐꯕ, ꯑꯩꯒꯤ ꯏꯆꯥꯒꯤꯗꯃꯛ ꯊꯋꯥꯏ ꯀꯟꯅꯕꯒꯤꯗꯃꯛꯇ ꯇꯧ ꯐꯗ꯭ꯔꯕ ꯊꯕꯛ ꯑꯃꯅꯤ꯫ ꯀꯔꯤꯒꯤ ꯀ꯭ꯋꯥꯛ ꯆꯤꯟꯁꯥꯡꯒꯤ ꯃꯍꯥꯛꯅ ꯃꯊꯣꯏ ꯀꯥꯕ ꯍꯧꯅꯕ꯭ꯔꯅꯤ? ꯅꯈꯣꯏ ꯀꯔꯤꯒꯤ ꯑꯩꯒꯤ ꯅꯥꯛꯇ ꯂꯥꯡꯂꯤ ꯍꯥꯏꯗꯨꯅ ꯄꯥꯏꯇꯦꯅ ꯂꯩꯃꯥꯏ ꯊꯛꯇꯒꯤ ꯅꯨꯡꯗꯨꯝ ꯂꯩꯇꯨꯝ ꯈꯨꯜꯂꯒ ꯂꯥꯛ ꯂꯥꯛꯇꯅ ꯂꯪ꯫ ꯈꯨꯗꯛꯇ ꯀ꯭ꯋꯥꯛ ꯆꯤꯟꯁꯥꯡꯕꯤ ꯀꯌꯥ ꯑꯗꯨ ꯃꯐꯝ ꯑꯁꯤꯕꯨ ꯊꯥꯗꯣꯛꯂꯝꯂꯒ ꯈꯨꯜ ꯑꯁꯤꯒꯤ ꯈꯔ ꯆꯠꯊꯣꯛꯂꯒ ꯄꯨꯈ꯭ꯔꯤ ꯑꯣꯏ ꯀꯣꯝ ꯂꯩꯔꯤꯕꯗꯨꯒꯤ ꯃꯥꯏꯀꯩ ꯇꯝꯅ ꯄꯥꯏꯔꯒ ꯆꯠꯈ꯭ꯔꯦ꯫ ꯊꯪꯅꯕ ꯃꯤꯀꯨꯞꯇ ꯄꯥꯏꯇꯤꯗꯣ ꯃꯍꯥꯛ ꯃꯈꯨꯜ ꯃꯌꯨꯝꯂꯣꯝ ꯑꯗꯣꯝ ꯇꯝꯅ ꯑꯃꯨꯛ ꯆꯪꯈꯤꯔꯝꯃꯤ꯫ ꯃꯍꯥꯛꯅ ꯀꯣꯔꯧꯍꯟꯕ ꯃꯍꯥꯛꯀꯤ ꯃꯐꯝꯗꯒꯤ ꯅꯤꯖꯔꯤꯕꯁꯤ ꯂꯥꯏꯒꯤ ꯑꯣꯏꯕ ꯂꯥꯏꯔꯤꯛ ꯑꯁꯤ ꯐꯪꯖꯒꯦ ꯍꯥꯏꯗꯨꯅ ꯅꯤꯖꯔꯤ꯫ ꯅꯨꯡꯊꯤꯜ ꯅꯨꯃꯤꯠ ꯆꯞ ꯌꯨꯡꯕꯒꯤ ꯃꯇꯝ ꯌꯧꯁꯤꯜꯂꯛꯄꯗ ꯑꯃꯥꯏꯕ ꯇꯣꯂꯦꯟꯁꯨ ꯃꯌꯨꯝ ꯑꯗꯨꯗ ꯏꯔꯨ ꯃꯥꯏꯊꯖꯗꯅ ꯆꯥꯛ ꯁꯔꯨꯛ ꯑꯗꯨ ꯄꯨꯊꯣꯛꯂꯒ ꯃꯪꯒꯣꯜ ꯑꯗꯨꯗ ꯆꯥꯛ ꯆꯥꯅꯕ ꯍꯣꯠꯅꯔꯤꯉꯩ ꯏꯃꯨꯡ ꯑꯗꯣꯝꯗꯒꯤ ꯂꯨꯁꯤ ꯑꯗꯣ ꯃꯍꯥꯛ ꯑꯌꯣꯟ ꯑꯍꯦꯠ ꯆꯟꯅ ꯊꯔꯣ ꯃꯔꯣ ꯑꯣꯅ "ꯑꯩ ꯈꯥꯡꯕ ꯉꯝꯗ꯭ꯔꯦ" ꯍꯥꯏꯗꯨꯅ ꯂꯥꯎꯔꯛꯂꯝꯃꯤ꯫ ꯇꯣꯂꯦꯟ ꯆꯥꯛꯀ ꯂꯪꯊꯣꯛꯂꯝꯂꯒ ꯏꯃꯨꯡ ꯑꯗꯣꯝꯗ ꯆꯪꯂꯛꯏ꯫ "ꯂꯨꯁꯤ, ꯅꯪꯕꯨ ꯀꯩꯗꯧꯔꯤ? ꯏꯄꯥꯒꯤ ꯏꯕꯨꯡꯉꯣ ꯂꯥꯏꯉꯝ, ꯅꯪꯕꯨ ꯑꯃꯨꯛꯇ ꯂꯥꯛꯎꯅꯦ, ꯅꯃꯥ ꯑꯁꯤ ꯐꯤꯕꯝ ꯆꯥꯗ꯭ꯔꯦꯅꯦ꯫ ꯆꯥꯛꯈꯨꯝꯒꯤ ꯂꯝꯌꯥꯏꯁꯤꯗ ꯇꯥꯔꯒ ꯊꯔꯣ ꯃꯔꯣ ꯑꯣꯜꯂꯒ ꯂꯩꯔꯝꯂꯤꯕꯁꯤꯕꯨ꯫ ꯏꯃꯥ! ꯏꯃꯥ! ꯏꯃꯥ, ꯅꯪꯕꯨ ꯇꯥꯗꯕ꯭ꯔꯥ? ꯅꯃꯧ ꯅꯨꯄꯤ ꯑꯁꯤ ꯀꯔꯤꯅꯣ ꯇꯧꯔꯤꯕꯁꯤꯕꯨ? ꯑꯩꯗꯤ ꯃꯪꯂ ꯍꯥꯔ ꯇꯧꯔꯤꯕꯁꯤꯕꯨ꯫ ꯊꯥꯔꯤꯛ ꯊꯥꯗꯁꯨ ꯀꯥꯐꯩ ꯀꯥꯐꯩ ꯃꯈꯣꯡ ꯊꯥꯡꯂꯒ ꯆꯪꯁꯤꯜꯂꯛꯂꯝꯃꯤ꯫ ꯂꯥꯏꯉꯝꯁꯨ ꯑꯗꯨꯝ ꯃꯉꯥꯏ ꯆꯦꯟꯁꯤꯜꯂꯒ ꯃꯃꯥꯕꯨ ꯀꯣꯟꯈꯠꯂꯤ꯫ ꯇꯣꯂꯦꯟꯅ, "ꯂꯨꯁꯤ, ꯁꯣꯔ ꯆꯥꯅꯤꯡ ꯇꯥꯅ ꯇꯞꯅ ꯍꯣꯜꯂꯨ꯫ ꯅꯍꯥꯛꯀꯤ ꯅꯁꯥꯗ ꯀꯔꯤ ꯀꯔꯤ ꯇꯧꯕꯒꯦ ꯍꯥꯏꯕꯗꯨ ꯑꯩꯉꯣꯟꯗ ꯐꯖꯅ ꯍꯥꯏꯌꯨꯅꯦ, ꯂꯨꯁꯤ꯫ ꯍꯥꯏꯌꯨ, ꯅꯪꯕꯨ ꯀꯩꯗꯧꯔꯕꯒꯦ? ꯅꯪꯒꯤ ꯅꯁꯥꯗꯨ ꯀꯩꯗꯧꯔꯕꯒꯦꯅꯦ, ꯂꯨꯁꯤ, ꯅꯪꯕꯣ?" ꯂꯨꯁꯤꯅ ꯃꯃꯥꯏ ꯁꯨꯛꯅ ꯃꯍꯥꯛꯀꯤ ꯃꯈꯨꯠ ꯑꯗꯨꯅ ꯃꯍꯥꯛꯀꯤ ꯃꯕꯨꯛ ꯈꯣꯏꯗꯧ ꯈꯥ ꯆꯥꯅꯤꯡ ꯑꯗꯨꯗ ꯄꯥꯏꯅ ꯂꯩꯔꯤ꯫ "ꯏꯕꯨꯡ, ꯑꯩꯒꯤ ꯄꯨꯛ ꯆꯥꯅꯤꯡ ꯑꯁꯤ ꯌꯥꯝꯅ ꯅꯥꯏ, ꯌꯥꯝꯅ ꯊꯤꯜꯂꯦ, ꯂꯨꯝꯁꯨ ꯌꯥꯝꯅ ꯂꯨꯝꯃꯤ꯫ ꯉꯔꯥꯡ ꯑꯍꯤꯡ ꯇꯧꯈ꯭ꯔꯒ ꯅꯣꯡꯉꯥꯜꯂꯛꯄꯗ ꯐꯈ꯭ꯔꯕꯅꯤ꯫ ꯍꯧꯖꯤꯛ ꯈꯪꯍꯧꯗꯅ ꯑꯃꯨꯛ ꯍꯧꯔꯛꯂꯤꯕꯅꯤ꯫ ꯑꯌꯣ, ꯑꯩ ꯌꯥꯝꯅ ꯋꯥꯔꯦ ꯏꯕꯨꯡ, ꯄꯨꯛ ꯆꯥꯅꯤꯡꯁꯦ ꯌꯥꯝꯅ ꯅꯥꯔꯦ꯫" ꯇꯣꯂꯦꯟꯅ, "ꯍꯩ, ꯀꯔꯤ ꯃꯇꯧꯅꯣ ꯁꯤꯗꯤ?" ꯃꯍꯥꯛꯅ ꯂꯥꯏꯋꯥ ꯑꯃꯈꯛ ꯂꯨꯁꯤꯒꯤ ꯈꯣꯏꯗꯧ ꯈꯥꯗꯨꯗ ꯀꯥꯝ꯫ ꯊꯪꯅꯕ ꯃꯤꯀꯨꯞꯇ ꯂꯨꯁꯤ ꯑꯗꯨ ꯇꯨꯃꯤꯟꯅ ꯃꯁꯥꯗꯨ ꯂꯦꯛꯊꯅ ꯇꯨꯝꯊꯈ꯭ꯔꯦ꯫ ꯑꯣꯟꯊꯣꯛꯅ ꯅꯨꯡꯉꯥꯏꯅ ꯄꯨꯡꯉꯩ ꯇꯨꯝꯊꯈ꯭ꯔꯦ꯫ ꯑꯃꯥꯏꯕ ꯇꯣꯂꯦꯟꯅ, "ꯏꯄꯥꯒꯤ ꯏꯕꯨꯡꯉꯣ ꯂꯥꯏꯉꯝ, ꯂꯥꯛꯂꯣ꯫ ꯅꯃꯥꯗꯣ ꯐꯃꯨꯡ ꯑꯁꯤꯗ ꯐꯖꯅ ꯇꯨꯝꯍꯜꯂꯔꯣ, ꯂꯥꯛꯂꯣ꯫ ꯅꯃꯥꯁꯤ ꯌꯥꯝꯅ ꯋꯥꯔꯦ, ꯃꯁꯥ ꯃꯅꯥꯒ ꯄꯨꯡꯐꯥ ꯐꯥꯔꯤꯕꯁꯤ꯫ ꯏꯃꯥ, ꯀꯔꯤꯁꯨ ꯇꯧꯔꯔꯣꯏꯗ, ꯅꯃꯧ ꯅꯨꯄꯤ ꯑꯁꯤ ꯍꯤꯡꯆꯥꯕꯤ ꯁꯪꯕꯒꯨꯝꯕ ꯇꯧꯔꯕ꯭ꯔꯥ ꯈꯪꯗꯦ꯫ ꯑꯩꯅ ꯌꯦꯡꯂꯒꯅꯤ ꯏꯃꯥ, ꯑꯗꯨꯒ ꯐꯔꯒꯅꯤ꯫ ꯀꯔꯤꯁꯨ ꯈꯟꯕꯤꯔꯨꯔꯒꯅꯨꯁꯤ ꯏꯃꯥ꯫" "ꯏꯃꯥꯒꯤ ꯏꯕꯨꯡꯉꯣ ꯇꯣꯂꯦꯟ, ꯏꯃꯧ ꯅꯨꯄꯤꯅ ꯃꯁꯥꯁꯤ ꯑꯃꯨꯛꯇ ꯐꯥꯎꯕ ꯅꯥꯔꯛꯇ꯭ꯔꯤꯕ ꯃꯍꯥꯛꯅ ꯉꯁꯤ ꯉꯔꯥꯡ ꯑꯁꯤꯗ ꯃꯈꯣꯏꯗꯧ ꯈꯥꯁꯤ ꯂꯨꯝꯃꯤ ꯁꯤꯏ ꯍꯥꯏꯗꯨꯅ ꯍꯥꯏꯔꯤꯕꯁꯤꯗꯤ ꯅꯃꯥꯏꯗꯤ ꯂꯩꯕ ꯌꯥꯗ꯭ꯔꯦ꯫ ꯅꯪꯅ ꯀꯨꯞꯅ ꯌꯦꯡꯕꯤꯌꯨꯀꯣ ꯏꯃꯥꯒꯤ ꯏꯕꯨꯡꯉꯣ ꯇꯣꯂꯦꯟ꯫" ꯇꯣꯂꯦꯟ, "ꯍꯣꯏ ꯏꯃꯥ, ꯆꯪꯕꯤꯔꯣ, ꯏꯃꯥꯁꯨ ꯄꯣꯊꯥꯕꯤꯔꯣ꯫" ꯇꯣꯂꯦꯟ ꯃꯄꯥꯜ ꯑꯗꯣꯝꯗ ꯊꯣꯛꯂꯛꯏ꯫ ꯆꯥꯛ ꯆꯥꯐꯝ ꯆꯥꯛꯂꯨꯛ ꯑꯗꯨꯗ ꯐꯝꯃꯤ꯫ ꯆꯥꯛꯇꯤ ꯆꯥꯗꯦ꯫ ꯃꯈꯨꯠ ꯑꯗꯨꯅ ꯄꯨꯈꯝꯗꯨꯗ ꯑꯦꯟꯁꯥꯡ ꯑꯗꯨ ꯍꯩꯔꯒ ꯕꯤꯔꯤ ꯕꯤꯔꯤ ꯅꯣꯏꯅ ꯇꯣꯠꯂꯤ꯫ ꯋꯥꯈꯜꯗꯅ ꯑꯁꯤꯅꯤ ꯈꯜꯂꯤꯕ, "ꯑꯩꯅ ꯃꯍꯥꯛꯀꯤ ꯃꯤꯍꯨꯜ ꯄꯥꯏꯔꯒ ꯌꯦꯡꯕ ꯃꯇꯝꯗꯁꯨ ꯂꯥꯏꯅꯥ ꯂꯥꯏꯑꯣꯡ ꯈꯪꯗ꯭ꯔꯤ ꯑꯩꯒꯤ ꯂꯣꯏꯅꯕꯤ ꯂꯨꯁꯤ ꯑꯁꯤ꯫ ꯏꯃꯥꯅ ꯄꯥꯈꯠꯇꯅꯕ ꯍꯥꯏꯗꯨꯅ ꯑꯩꯅ ꯍꯤꯡꯆꯥꯕꯤ ꯆꯪꯕꯗ ꯑꯣꯏꯅ ꯇꯥꯏꯅꯔꯤ꯫ ꯀꯔꯤ ꯃꯇꯧꯅꯣ ꯍꯦ ꯅꯣꯡꯗꯝꯕ ꯅꯍꯥꯛꯅ ꯁꯤꯟꯕꯤꯔꯤꯕꯁꯤꯕꯨ? ꯑꯩꯒꯤ ꯂꯣꯏꯅꯕꯤ ꯂꯨꯁꯤꯒꯤ ꯃꯁꯥꯗ ꯇꯧꯔꯤꯕꯁꯤꯕꯨ? ꯑꯩꯕꯨ ꯃꯪꯂ ꯇꯥꯏꯕꯪꯂ? ꯐꯔꯦ꯫ ꯑꯩ ꯑꯃꯨꯛꯇꯪ ꯐꯖꯅ ꯂꯥꯏꯃꯤꯠ ꯊꯥꯗꯨꯅ ꯌꯦꯡꯂꯤ꯫ ꯀꯔꯤ ꯃꯔꯝꯒꯤꯗꯃꯛ ꯈꯪꯍꯧꯗꯅ ꯃꯔꯝ ꯆꯥꯗꯅ ꯃꯍꯥꯛꯀꯤ ꯈꯣꯏꯗꯧ ꯈꯥꯁꯤꯗ ꯂꯨꯝꯕ, ꯆꯤꯛꯄ, ꯅꯥꯕ, ꯊꯤꯟꯕ ꯇꯧꯔꯤꯕꯅꯣ ꯍꯥꯏꯕꯗꯣ ꯆꯥꯛ ꯑꯁꯤ ꯆꯥꯈꯤꯒꯦ꯫ ꯇꯣꯂꯦꯟ ꯆꯥꯛ ꯑꯗꯨ ꯃꯕꯨꯛ ꯊꯟꯕꯣꯏ ꯊꯟꯗꯕꯣꯏ ꯄꯔꯞ ꯄꯔꯞ ꯆꯥꯛꯈꯨꯝ ꯆꯥꯎꯅ ꯆꯥꯎꯅ ꯍꯨꯛꯂꯒ ꯆꯥꯔꯤ꯫ ꯑꯗꯨ ꯂꯣꯏꯔꯕ ꯃꯇꯨꯡ ꯃꯍꯥꯛ ꯃꯐꯝ ꯆꯥꯕ ꯑꯃꯗ ꯃꯈꯣꯏ ꯏꯪꯈꯣꯜ ꯅꯨꯡꯒꯤ, ꯃꯈꯣꯏ ꯏꯪꯈꯣꯜ ꯃꯇꯣꯟ ꯋꯥꯏꯗꯨꯗ ꯊꯣꯛꯏ꯫ ꯑꯦꯟꯁꯥꯡ ꯅꯥꯄꯤ ꯀꯌꯥ ꯊꯥꯔꯤꯕꯗꯨꯒꯤ ꯃꯔꯛꯇ ꯃꯍꯥꯛ ꯐꯝꯂꯤ꯫ ꯑꯗꯨꯒ ꯃꯃꯥꯏ ꯅꯣꯡꯄꯣꯛ ꯑꯣꯜꯂꯒ ꯃꯃꯤꯠ ꯑꯗꯨ ꯀꯨꯞꯅ ꯃꯍꯥꯛ ꯌꯦꯡꯕ ꯍꯧꯔꯛꯏ꯫ ꯐꯅ ꯀꯨꯏꯅ ꯌꯦꯡꯉꯤ, ꯑꯃꯨꯕ ꯐꯤꯖꯪꯅ ꯈꯟꯈꯤꯕꯅꯔ ꯈꯪꯗꯦ, ꯂꯥꯛꯁꯤꯟꯅ ꯌꯦꯡꯕꯗ ꯎꯕ ꯐꯪꯕ ꯉꯝꯂꯝꯗꯦ꯫ ꯇꯣꯂꯦꯟ ꯃꯃꯤꯠ ꯄꯥꯡꯊꯣꯔꯛꯏ꯫ ꯏꯁ, ꯑꯔꯥꯏꯕ ꯑꯃꯗꯤ ꯅꯠꯇꯦꯗꯅ ꯃꯁꯤꯗꯤ꯫ ꯂꯨꯗꯧꯔꯤꯗ꯫ ꯑꯃꯨꯕ ꯐꯤꯖꯪ ꯇꯔꯦꯠꯅ ꯈꯜꯂꯒ ꯂꯩꯔꯦꯗꯅ꯫ ꯑꯃꯥꯏꯕ ꯇꯣꯂꯦꯟ, ꯑꯩꯅ ꯉꯝꯂꯕꯗꯤ, ꯂꯥꯏꯅꯤꯡꯊꯧ ꯁꯅꯥꯃꯤꯃꯥꯡꯅ ꯊꯧꯖꯥꯟꯕꯤꯔꯕꯗꯤ, ꯑꯃꯨꯕ ꯐꯤꯖꯪ ꯅꯍꯥꯛꯅ ꯀꯟꯒꯦꯗꯅ ꯀꯜꯂꯕꯗ, ꯊꯥꯒꯦꯗꯅ ꯊꯥꯔꯕꯗ, ꯈꯟꯒꯦꯗꯅ ꯈꯜꯂꯕꯗ, ꯂꯥꯏꯅꯤꯡꯊꯧ ꯃꯍꯥꯛꯀꯤ ꯃꯤꯠꯌꯦꯡ ꯑꯊꯧꯕꯁꯤꯅ ꯁꯝꯈꯥꯏꯔꯛꯄ ꯃꯇꯝꯗ ꯅꯍꯥꯛꯅ ꯊꯠꯇꯨꯅ ꯊꯝꯕ ꯉꯝꯕ꯭ꯔꯥ ꯍꯥꯏꯕꯗꯨ ꯌꯦꯡꯕ ꯇꯥꯕꯅꯤ꯫ ꯇꯣꯂꯦꯟ ꯃꯃꯤꯠ ꯑꯃꯨꯛꯀ ꯆꯦꯠꯅ ꯎꯏꯁꯤꯟꯈ꯭ꯔꯦ꯫ ꯑꯗꯨꯒ ꯈꯣꯡꯒ꯭ꯔꯥꯏ ꯆꯟꯅ ꯐꯝꯂꯒ ꯃꯃꯥꯏ ꯅꯣꯡꯄꯣꯛ ꯑꯣꯜꯂꯒ ꯃꯁꯤꯜ ꯑꯗꯨꯗ ꯂꯩꯋꯥ ꯃꯔꯨꯝ ꯃꯔꯨꯝ ꯁꯣꯜꯂꯒ ꯌꯦꯡꯕ ꯍꯧꯔꯛꯏ꯫ ꯑꯔꯣꯏꯕꯤ ꯊꯥꯗꯅ ꯂꯨꯁꯤꯒꯤ ꯃꯁꯥꯗ ꯂꯩꯔꯤꯕꯁꯤ ꯀꯔꯤꯅꯣ ꯈꯪꯅꯗꯤ ꯈꯪꯗꯣꯛꯂꯒꯦ ꯍꯥꯏꯕꯒꯤ ꯃꯇꯥꯡ ꯇꯣꯂꯦꯟ ꯍꯣꯠꯅꯔꯛꯂꯤ꯫ ꯃꯃꯩ ꯊꯪꯗ ꯃꯍꯥꯛꯅ ꯃꯃꯤ ꯁꯥꯃꯤ ꯑꯣꯏꯅ ꯎꯕ ꯍꯧꯔꯦ꯫ ꯃꯍꯥꯛꯅ ꯎꯔꯤꯕꯁꯤ ꯅꯨꯃꯤꯗꯥꯡꯒꯤ ꯃꯇꯝ ꯑꯣꯏꯅ ꯇꯧꯏ꯫ ꯑꯗꯨꯒ ꯃꯈꯣꯏꯅ ꯍꯧꯖꯤꯛ ꯂꯩꯔꯤꯕ ꯂꯨꯁꯤꯒꯤ ꯌꯨꯝꯐꯝ ꯑꯁꯤꯃꯛꯇꯗ ꯑꯣꯏꯅ ꯇꯧꯏ꯫ ꯌꯨꯝ ꯑꯁꯤ ꯑꯀꯣꯏꯕꯗ ꯌꯦꯡꯕꯗ ꯑꯀꯤꯕ ꯐꯪꯂꯕ ꯁꯛꯇꯝ ꯀꯌꯥꯁꯨ ꯎꯏ꯫ ꯁꯛꯇꯝꯁꯤꯡ ꯑꯁꯤ ꯑꯇꯩ ꯀꯅꯥꯁꯨ ꯅꯠꯇꯦ, ꯆꯣꯊꯦꯅ ꯐꯠꯇ꯭ꯔꯕ ꯑꯃꯝꯕ ꯇꯥꯏꯕꯪꯄꯥꯜꯗꯨꯗꯒꯤ ꯃꯤꯔꯝꯂꯦꯅ ꯁꯥꯐꯣꯡꯂꯛꯈꯤꯕ ꯃꯇꯝ ꯑꯗꯨꯗ ꯂꯣꯏꯅꯔꯛꯈꯤꯕ ꯂꯥꯏ ꯐꯠꯇꯕꯤ ꯃꯌꯥꯝ ꯑꯗꯨꯅꯤ꯫ ꯑꯗꯨꯒ ꯏꯃꯨꯡ ꯑꯁꯤꯗꯅ ꯃꯌꯥꯏ ꯀꯥ ꯆꯕꯨꯛ ꯑꯁꯤꯃꯛꯇꯗ ꯏꯉꯥꯟ ꯉꯥꯟꯕ ꯀꯔꯤꯒꯨꯝꯕ ꯇꯥꯕꯨ ꯑꯃꯈꯛ ꯎꯔꯤ꯫ ꯂꯩꯔꯣꯡ ꯅꯨꯡꯗꯅꯤ ꯃꯍꯥꯛꯅ ꯃꯤꯠꯌꯦꯡ ꯁꯥꯝꯈꯩꯅ ꯎꯔꯤꯕꯗꯣ꯫ ꯃꯃꯩꯊꯪꯗ ꯑꯃꯥꯏꯕ ꯇꯣꯂꯦꯟ ꯄꯨꯝꯅꯃꯛ ꯋꯥꯈꯜ ꯇꯥꯔꯗꯨꯅ ꯃꯃꯤꯠ ꯈꯪꯄꯥꯡ ꯄꯥꯡꯊꯣꯔꯛꯏ꯫ ꯃꯍꯥꯛꯅ ꯉꯝꯖꯕꯤ ꯊꯥꯗꯨꯅ ꯂꯩꯃꯤꯠ ꯍꯧꯅ ꯐꯤꯖꯪ ꯑꯃꯨꯕ ꯇꯔꯦꯠ ꯑꯗꯨ ꯃꯍꯥꯛꯅ ꯐꯥꯎꯁꯤꯅ ꯌꯦꯡꯂꯨꯕꯅ ꯃꯁꯥꯗꯣ ꯍꯥꯛꯀ ꯂꯥꯎꯔꯦ, ꯆꯣꯛꯊꯕꯅ ꯂꯣꯏꯔꯦ ꯇꯣꯂꯦꯟꯗꯣ꯫ ꯀꯔꯤꯅꯣ ꯑꯩꯅ ꯎꯔꯤꯕꯁꯤꯕꯣ? ꯑꯣ, ꯇꯥꯏꯕꯪ ꯁꯦꯝꯕꯤꯕ ꯃꯄꯨ ꯃꯍꯥꯛꯀꯤ ꯀꯨꯝꯍꯩꯁꯨ ꯑꯉꯛꯄꯅꯤꯗꯅ꯫ ꯑꯩꯒꯤ ꯂꯣꯏꯅꯕꯤ ꯂꯨꯁꯤ ꯅꯍꯥꯛꯇꯤ ꯇꯔꯥꯏꯕ ꯅꯠꯇꯦꯗꯅ ꯅꯍꯥꯛꯀꯤ ꯌꯨꯝꯐꯝ ꯑꯁꯤ꯫ ꯅꯪꯒꯤ ꯅꯁꯥꯒꯤ ꯁꯥꯃ ꯍꯛꯆꯥꯡ ꯄꯨꯝꯅꯃꯛ ꯅꯪꯒꯤ ꯌꯨꯝ ꯏꯪꯈꯣꯜ ꯑꯁꯤꯅ ꯂꯦꯞꯄ ꯑꯣꯏꯔꯦꯀꯣ꯫ ꯌꯨꯝ ꯑꯁꯤꯒꯤ ꯃꯌꯥꯏ ꯆꯕꯨꯛ, ꯃꯌꯥꯏ ꯀꯥ ꯆꯕꯨꯛ ꯑꯁꯤꯃꯛꯇꯗ ꯅꯍꯥꯛꯀꯤ ꯈꯣꯏꯗꯧ ꯑꯣꯏꯗꯨꯅ ꯈꯣꯏꯗꯧ ꯈꯥꯗ ꯇꯧꯕ ꯍꯧꯔꯛꯄꯗꯨꯗ ꯆꯤꯛ ꯆꯤꯛ ꯂꯥꯎ, ꯂꯨꯝ ꯂꯨꯝ ꯂꯥꯎꯅ ꯑꯌꯣꯟ ꯑꯍꯦꯕ ꯆꯜꯂꯤꯕ ꯑꯣꯏꯔꯦ꯫ ꯅꯨꯡꯁꯤꯗꯀꯣ ꯑꯩꯒꯤ ꯂꯣꯏꯅꯕꯤ ꯂꯨꯁꯤ, ꯅꯨꯡꯁꯤꯗꯀꯣ ꯑꯩꯒꯤ ꯂꯣꯏꯅꯕꯤ ꯂꯨꯁꯤ꯫ ꯅꯪꯒꯤ ꯁꯥꯃꯨ ꯍꯛꯆꯥꯡꯒꯤ ꯇꯣꯡꯁꯥ ꯈꯨꯗꯤꯡꯃꯛ, ꯀꯌꯥꯠ ꯈꯨꯗꯤꯡꯃꯛ ꯅꯪꯅ ꯍꯧꯖꯤꯛ ꯂꯩꯔꯤꯕ ꯌꯨꯝ ꯏꯪꯈꯣꯜ ꯑꯁꯤꯗ ꯂꯩꯈꯤꯗ꯭ꯔꯕ ꯏꯀꯨ ꯊꯥꯡꯇꯤ ꯑꯗꯨꯅ ꯎꯁꯤꯟꯕꯨ ꯁꯤꯜꯂꯝꯂꯤꯕ ꯑꯣꯏꯔꯦꯀꯣ꯫ ꯇꯝꯊꯤꯈ꯭ꯔꯦꯗꯀꯣ ꯏꯀꯨ ꯃꯍꯥꯛ ꯑꯗꯣ꯫ ꯑꯗꯨꯅ ꯑꯣꯏꯕ ꯇꯥꯏ, ꯃꯍꯥꯛꯅ ꯑꯔꯣꯏꯕ ꯌꯥꯍꯤꯞ ꯇꯥꯂꯝꯗꯥꯏꯒꯤ ꯃꯇꯝꯗ ꯑꯩꯉꯣꯟꯗ ꯃꯆꯥꯅꯨꯄꯤ ꯑꯁꯤꯕꯨ ꯁꯤꯟꯅꯔꯝꯂꯒ ꯃꯥꯏꯊꯣꯡꯗ ꯃꯔꯧ ꯂꯩꯅ ꯅꯪꯒꯤ ꯅꯌꯨꯝ ꯃꯣꯡꯕ ꯁꯪꯒꯥꯏ ꯁꯅꯥꯈꯨꯜ ꯃꯥꯏꯀꯩ ꯄꯥꯡꯅ ꯏꯆꯥꯁꯤꯕꯨ ꯄꯨꯖꯈ꯭ꯔꯣ ꯍꯥꯏꯗꯨꯅ ꯃꯔꯧ ꯂꯩꯅ ꯃꯤꯅꯣꯛ ꯑꯃ ꯅꯣꯛꯅ ꯍꯥꯏꯔꯝꯂꯒ ꯑꯔꯣꯏꯕ ꯌꯥꯍꯤꯞ ꯇꯥꯟꯈ꯭ꯔꯤꯕꯗꯣ꯫ ꯃꯆꯥꯅꯨꯄꯤꯒꯤ ꯄꯣꯛꯄꯗ ꯌꯥꯎꯔꯛꯂꯤꯕ ꯈꯣꯏꯔꯤ ꯅꯥꯎꯐꯝ ꯑꯗꯨꯅ ꯎꯁꯤꯟ ꯑꯣꯏꯅ ꯁꯤꯟꯈ꯭ꯔꯒ ꯁꯥꯃ ꯍꯛꯆꯥꯡꯒꯤ ꯀꯌꯥꯠ ꯈꯨꯗꯤꯡꯃꯛ ꯏꯪꯈꯣꯜ ꯑꯁꯤꯗ ꯃꯍꯨꯠ ꯃꯔꯦꯟ ꯁꯤꯟꯗꯨꯅ ꯂꯩꯔꯕ ꯑꯣꯏꯔꯦ꯫ ꯍꯨꯔꯥꯟꯕ ꯃꯤꯐꯠꯇ ꯄꯥꯏꯇꯤꯗꯨꯅ ꯌꯨꯝ ꯑꯁꯤꯒꯤ ꯃꯌꯥꯏ ꯀꯥ ꯍꯦꯟꯖꯟꯅ ꯇꯧꯕꯗꯒꯤ ꯑꯩꯒꯤ ꯂꯣꯏꯅꯕꯤ ꯃꯉꯣꯟꯗ ꯆꯩꯅꯥꯈꯣꯜ ꯐꯪꯂꯕꯅꯤꯗꯅ꯫ ꯃꯇꯧ ꯀꯔꯝꯅ ꯃꯁꯤꯗꯤ ꯐꯒꯅꯤ? ꯑꯩꯕꯨ ꯍꯧꯖꯤꯛ ꯀꯔꯤ ꯇꯧꯒꯗꯕꯅꯣ? ꯌꯦꯛꯅꯕꯅ ꯈꯨꯗꯨꯝ ꯆꯟꯁꯤꯔꯛ ꯑꯩꯅ ꯁꯨꯝ ꯀꯨꯝꯍꯩꯁꯦ ꯃꯈꯥ ꯇꯥꯅ ꯌꯦꯡꯗꯨꯅ ꯂꯩꯈꯤꯒꯗ꯭ꯔꯥ? ꯑꯩꯒꯤ ꯋꯥꯈꯜ ꯂꯥꯜꯂꯤ꯫ ꯄꯥꯏꯇꯦ ꯃꯍꯥꯛ ꯌꯦꯛꯅꯕ ꯅꯠꯇꯦ꯫ ꯃꯍꯥꯛꯅ ꯇꯥꯕꯨ ꯃꯅꯨꯡꯗ ꯌꯥꯎꯔꯤꯕ ꯂꯥꯏꯒꯤ ꯂꯥꯏꯔꯤꯛ ꯑꯁꯤꯕꯨ ꯍꯨꯔꯥꯟꯕ ꯄꯥꯝꯂꯤꯕꯅ ꯀꯔꯤ? ꯑꯗꯨꯒ ꯂꯥꯏꯔꯤꯛ ꯑꯁꯤ ꯃꯐꯝꯁꯤꯗ ꯂꯩ ꯍꯥꯏꯔꯤꯕꯁꯤꯅ ꯀꯔꯝꯅ ꯈꯪꯂꯤꯕ? ꯑꯗꯨꯒ ꯃꯇꯧ ꯀꯔꯝꯅ ꯃꯍꯥꯛꯅ ꯂꯥꯏꯒꯤ ꯂꯥꯏꯔꯤꯛ ꯑꯁꯤꯕꯨ ꯐꯪꯕ ꯉꯝꯒꯗꯒꯦ ꯍꯥꯏꯕꯗꯨꯃ ꯑꯩꯅ ꯃꯃꯨꯠ ꯁꯦꯡꯅ ꯈꯪꯗꯣꯛꯄ ꯃꯊꯧ ꯇꯥꯏ꯫ ꯃꯉꯣꯟꯗ ꯋꯥꯍꯪ ꯄꯥꯍꯪ ꯇꯧꯔꯒ ꯑꯩꯅ ꯀꯨꯞꯅꯁꯨ ꯈꯪꯗꯣꯛꯈꯤꯒꯅꯤ꯫ ꯑꯗꯨꯕꯨ ꯃꯇꯝꯗꯤ ꯉꯥꯏꯕ ꯇꯥꯔꯦꯗꯅ꯫ ꯑꯩꯒꯤ ꯂꯣꯏꯅꯕꯤ ꯂꯨꯁꯤ, ꯋꯥꯔꯕꯁꯨ ꯋꯥꯅ ꯅꯍꯥꯛ ꯃꯇꯝ ꯈꯔ ꯊꯦꯡꯊꯅ ꯈꯥꯡꯈꯣꯀꯣ꯫ ꯄꯨꯝꯅꯃꯛ ꯑꯁꯤ ꯀꯔꯤꯒꯨꯝꯕ ꯐꯣꯡꯉꯝꯗ꯭ꯔꯕ ꯄꯥꯎꯈꯣꯡ ꯑꯃ ꯀꯦꯀꯨ ꯐꯣꯡꯕ ꯃꯇꯝ ꯌꯧꯔꯛꯂꯦ, ꯑꯩꯒꯤ ꯂꯣꯏꯅꯕꯤ ꯂꯨꯁꯤ꯫ ꯇꯣꯂꯦꯟ ꯋꯥꯈꯜ ꯄꯨꯝꯅꯃꯛ ꯇꯥꯔꯗꯨꯅ ꯃꯍꯥꯛ ꯑꯗꯨ ꯃꯄꯤꯔꯥ ꯆꯦꯜꯂꯤꯕꯗꯨ ꯇꯩꯊꯣꯛꯂꯒ ꯃꯥꯏꯊꯣꯡ ꯑꯗꯨ ꯃꯃꯣꯟ ꯅꯣꯛꯁꯟꯅꯔꯒ ꯏꯃꯨꯡ ꯑꯗꯣꯝꯗ ꯑꯃꯨꯛ ꯆꯪꯈ꯭ꯔꯦ꯫ ꯅꯨꯃꯤꯠ ꯑꯁꯤꯒꯤ ꯅꯨꯡꯊꯤꯜꯒꯤ ꯃꯇꯝ ꯄꯨꯡ 1ꯒ ꯇꯥꯁꯤꯜꯂꯛꯄ ꯃꯇꯝ ꯌꯧꯁꯤꯜꯂꯛꯂꯦ꯫ ꯅꯥꯀꯜ ꯑꯁꯣꯝꯗꯅ ꯀꯝꯗꯧꯔꯤ? ꯆꯤꯡꯃꯩ 14ꯒꯤ ꯃꯃꯥꯡꯃꯛꯇꯗ ꯃꯁꯥꯗꯣ ꯑꯋꯥꯕ ꯆꯣꯛꯊꯕ ꯄꯨꯝꯅꯃꯛ ꯑꯗꯣ ꯐꯅꯤꯡ ꯉꯁꯥꯏ ꯑꯌꯨꯛ ꯌꯦꯟꯗꯥ ꯑꯉꯟꯕꯗꯒꯤ ꯂꯩꯃꯥꯏꯗ ꯇꯨꯅ ꯃꯍꯥꯛ ꯑꯗꯣ ꯏꯔꯤꯔꯤꯕꯅꯤ, ꯇꯨꯝꯂꯤꯕꯅꯤ꯫ ꯍꯧꯖꯤꯛ ꯈꯛꯇꯗ ꯃꯍꯥꯛ ꯑꯗꯣ ꯃꯤꯀꯞ ꯊꯣꯔꯛꯂꯤ꯫ ꯃꯍꯥꯛꯅ ꯃꯤꯀꯞ ꯊꯣꯔꯛꯂꯤꯕꯗꯨꯁꯨ ꯍꯤꯡꯆꯥ ꯌꯥꯏꯇꯝꯕꯅ ꯂꯥꯎ ꯈꯣꯡꯕꯒꯤ ꯃꯈꯣꯜ ꯑꯣꯏ ꯊꯪꯕꯒꯤ ꯑꯍꯥꯟꯕ ꯁꯨꯔꯨꯡꯗꯨꯗꯒꯤ ꯇꯥꯔꯛꯂꯤꯕꯗꯣ ꯃꯈꯣꯜ ꯍꯦꯟꯅ ꯍꯧꯕꯗꯒꯤ ꯇꯨꯝꯕ ꯍꯧꯗꯣꯛꯄ ꯑꯣꯏꯅ ꯊꯣꯛꯂꯗꯨꯅ ꯃꯤꯀꯞ ꯊꯣꯔꯛꯂꯤꯕꯅꯤ꯫ ꯑꯁ, ꯇꯦ, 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 ꯏꯁꯥ ꯁꯥꯒꯜ ꯑꯃꯗꯤ ꯈ꯭ꯋꯥꯡꯒꯤ ꯁꯔꯨ ꯃꯔꯨ ꯄꯨꯝꯅꯃꯛ ꯇꯦꯛꯂꯦꯗ꯫ ꯑꯁ, ꯉꯥꯏꯍꯥꯛꯇꯪ ꯁꯥꯟꯊꯔꯨꯕꯁꯤꯗꯤ ꯑꯣꯟꯊꯣꯛꯅꯕ ꯅꯨꯡꯉꯥꯏꯈ꯭ꯔꯦꯗꯅ꯫ ꯁꯤꯗꯤ ꯍꯤꯗꯥꯛ ꯆꯥꯔꯨꯔꯒ ꯏꯁꯥꯁꯤ ꯇꯦꯛꯈꯠꯄꯒꯨꯝ ꯇꯦꯛꯈꯠꯂꯤꯗꯅ ꯁꯤꯗꯤ꯫ ꯑꯣ, ꯍꯤꯡꯆꯥ ꯌꯥꯏꯇꯝꯕꯅ ꯂꯥꯎ ꯈꯣꯡꯕꯒꯤ ꯃꯈꯣꯜ ꯑꯁꯤ ꯈꯖꯤꯛ ꯈꯖꯤꯛꯇꯒꯤ ꯑꯗꯨꯃꯛ ꯍꯧꯒꯠꯂꯛꯂꯤꯕꯁꯤꯅ ꯑꯩꯉꯣꯟꯗ ꯇꯨꯝꯕ ꯍꯧꯗꯣꯛꯄ ꯑꯣꯏꯅ ꯊꯣꯛꯂꯤꯕ ꯑꯣꯏꯔꯦꯀꯣ꯫ ꯀꯝꯗꯧꯒꯅꯤ ꯑꯩꯗꯤ? ꯀꯥꯟꯅꯗꯦ꯫ ꯁꯨꯔꯨꯡ ꯑꯁꯤꯒꯤ ꯃꯥꯏꯀꯩ ꯇꯝꯅ ꯑꯩ ꯆꯪꯅꯕ ꯍꯣꯠꯅꯔꯒꯦ꯫ ꯑꯁꯨꯝ ꯍꯥꯏꯔꯒ ꯃꯤꯉꯝꯕꯗꯣ ꯃꯍꯥꯛ ꯐꯨꯛ ꯂꯥꯎꯅ ꯍꯧꯒꯠꯂꯛꯏ꯫ ꯃꯁꯥꯗꯨꯗꯤ ꯇꯣꯜ ꯍꯥꯏꯔꯦ, ꯄꯟꯊꯕ ꯇꯧꯗꯦ꯫ ꯇꯣꯝꯄꯣꯛꯅ ꯍꯥꯏꯔꯛꯈꯤꯕꯒꯤ ꯃꯇꯨꯡ ꯏꯟꯅ ꯑꯣꯏ ꯊꯪꯕꯒꯤ ꯑꯍꯥꯟꯕ ꯁꯨꯔꯨꯡ ꯑꯗꯨꯒꯤ ꯃꯥꯏꯀꯩ ꯇꯝꯅ ꯈꯣꯡ ꯊꯥꯡꯖꯤꯟꯈ꯭ꯔꯦ꯫ ꯁꯨꯔꯨꯡ ꯑꯁꯤꯒꯤ ꯃꯅꯨꯡ ꯌꯧꯁꯤꯟꯈꯤꯕ ꯃꯇꯝꯗ ꯃꯍꯥꯛꯅ ꯃꯄꯥꯜ ꯑꯗꯣꯝꯗꯒꯤ ꯇꯥꯔꯝꯕ ꯍꯤꯡꯆꯥ ꯌꯥꯏꯇꯝꯕꯒꯤ ꯃꯈꯣꯜ ꯑꯗꯨ ꯄꯨꯡꯅꯥ ꯅꯥꯊꯩꯈ꯭ꯔꯒ ꯇꯥꯏꯕꯪ ꯃꯤꯑꯣꯏꯕ ꯅꯤꯄꯥ ꯑꯃꯅ ꯋꯥꯅ ꯆꯥꯛꯅ ꯂꯥꯎ ꯈꯣꯡꯗꯨꯅ ꯀꯞꯇꯅ ꯑꯌꯣ ꯁꯦꯅꯥ ꯈꯥꯡꯕꯒꯤ ꯃꯈꯣꯜ ꯑꯣꯏꯅ ꯑꯣꯟꯊꯣꯔꯛꯏ꯫ ꯃꯥꯅꯤ, ꯂꯥꯎꯔꯤꯕꯁꯤ ꯇꯣꯝꯄꯣꯛ ꯃꯁꯥꯃꯛ꯫ ꯁꯨꯔꯨꯡ ꯃꯅꯨꯡ ꯂꯩꯅꯨꯡ ꯑꯁꯤꯗ ꯃꯉꯣꯟꯗ ꯈꯥꯡꯉꯝꯗ꯭ꯔꯕ ꯆꯩꯅꯥꯈꯣꯜ ꯐꯪꯍꯜꯂꯤꯕꯅꯤ꯫ ꯀꯅꯥꯅ? ꯌꯦꯛꯅꯕ ꯂꯨꯆꯤꯡ ꯄꯨꯔꯦꯜ ꯑꯣꯏꯔꯤꯕ ꯃꯊꯣꯡ ꯆꯥꯗ꯭ꯔꯕ ꯅꯤꯄꯥ ꯑꯁꯤꯅ ꯃꯤꯉꯝꯕꯗꯣ ꯑꯁꯨꯝ ꯑꯁꯨꯝ ꯆꯪꯁꯤꯜꯂꯛꯏ꯫ ꯑꯗꯨꯕꯨ ꯅꯛꯁꯤꯜꯂꯛꯂꯤꯕ ꯃꯈꯩ ꯈꯣꯟꯖꯦꯜ ꯑꯗꯨꯁꯨ ꯍꯧꯕ ꯍꯦꯟꯒꯠꯂꯛꯏ꯫ ꯆꯪꯉꯦ ꯂꯣꯏꯗ, ꯆꯪꯉꯦ ꯌꯧꯗ ꯍꯥꯏꯕꯗꯨ ꯇꯧꯏ꯫ ꯁꯨꯔꯨꯡ ꯑꯁꯤ ꯑꯁꯨꯛꯀꯤ ꯃꯇꯤꯛ ꯁꯥꯡꯈ꯭ꯔꯦ꯫ ꯃꯤꯉꯝꯕꯗꯨꯅ ꯑꯩꯒꯤ ꯃꯅꯤꯌꯥꯏ ꯑꯣꯏꯖꯕꯗꯨꯕꯨ, ꯃꯅꯤꯌꯥꯏ ꯑꯣꯏꯕꯗꯨ ꯄꯨꯊꯣꯔꯛꯂꯤ꯫ ꯃꯅꯤꯌꯥꯏ ꯑꯣꯏꯕ ꯅꯍꯥꯛꯅ ꯑꯩꯅ ꯆꯪꯂꯤꯕ ꯁꯨꯔꯨꯡꯒꯤ ꯂꯝꯕꯤ ꯁꯥꯡꯂꯤꯕꯁꯤ ꯈꯨꯗꯛꯇ ꯇꯦꯟꯁꯤꯟꯍꯟꯒꯗꯕꯅꯤ꯫ ꯈꯣꯡꯀꯥꯞ 10ꯒꯤ ꯃꯅꯨꯡꯗ ꯌꯧꯍꯟꯒꯗꯕꯅꯤ ꯑꯩꯅ ꯆꯠꯂꯤꯕ ꯄꯟꯊꯨꯡꯐꯝ ꯑꯁꯤ꯫ ꯑꯌꯨꯝ ꯍꯥꯏꯔꯒ ꯃꯈꯨꯠꯇꯨꯗ ꯇꯛꯂꯒ ꯃꯍꯥꯛꯅ ꯃꯁꯥꯗꯨ ꯂꯩꯔꯒ ꯃꯅꯤꯌꯥꯏ ꯑꯣꯏꯕꯒꯤ ꯃꯇꯤꯛ ꯃꯌꯥꯏ ꯄꯨꯊꯣꯔꯛꯄ ꯃꯇꯝꯗ ꯃꯁꯥ ꯑꯁꯤ ꯃꯂꯪ ꯐꯦꯅ ꯇꯥꯎꯅ ꯖꯔ ꯖꯔ ꯍꯥꯏꯅ ꯁꯨꯔꯨꯡ ꯃꯅꯨꯡ ꯑꯗꯨꯗ ꯆꯤꯡꯁꯤꯟꯈ꯭ꯔꯒ ꯀꯔꯤꯒꯨꯝꯕ ꯃꯝꯂꯕ ꯈꯨꯔꯕ ꯀꯥꯈꯨ ꯑꯃꯗ ꯃꯁꯥꯗꯨ ꯌꯧꯔꯛꯂꯦ꯫ ꯈꯣꯡꯀꯥꯞ 10 ꯍꯦꯛ ꯊꯥꯡꯕꯒ ꯀꯥꯈꯨ ꯑꯗꯨꯗ ꯃꯍꯥꯛ ꯑꯗꯨ ꯕ꯭ꯔꯣꯝ ꯂꯥꯎꯅ ꯇꯥꯊꯕꯅꯤ꯫ ꯃꯤꯇ꯭ꯔꯪ ꯂꯥꯡꯉꯤ ꯃꯍꯥꯛꯅ ꯇꯥꯊꯔꯛꯂꯤꯕꯁꯤ꯫ ꯕ꯭ꯔꯪ ꯂꯥꯎꯅ ꯇꯥꯊꯔꯛꯂꯒ ꯀꯅꯥꯒꯨꯝꯕ ꯃꯣꯇꯥꯏ ꯁꯨꯗꯥꯏꯅꯔꯕ ꯃꯁꯥ ꯄꯨꯝꯅꯃꯛꯇꯨ ꯌꯦꯡꯕꯗ ꯏꯍꯤꯡ ꯅꯥꯍꯤꯡ ꯇꯥꯔꯕ ꯃꯌꯥꯡ ꯏꯀꯪ ꯀꯪꯂꯕ ꯑꯃꯒꯤ ꯃꯈꯣꯡ ꯃꯅꯥꯛ ꯑꯗꯨꯗ ꯃꯤꯉꯝꯕꯗꯨ ꯚꯣꯛ ꯂꯥꯎꯅ ꯇꯥꯔꯔꯦ꯫ ꯐꯨꯛ ꯂꯥꯎꯅ ꯍꯧꯒꯠꯂꯛꯏ꯫ ꯑꯀꯣꯏꯕꯗꯨꯗꯤ ꯃꯃꯥꯡꯗ ꯂꯩꯔꯤꯕꯁꯤ ꯃꯍꯥꯛꯅ ꯇꯣꯝꯄꯣꯛꯅꯤ ꯍꯥꯏꯕꯗꯨꯗꯤ ꯈꯪꯂꯤ꯫ ꯑꯗꯨꯕꯨ ꯎꯔꯕꯁꯨ ꯎꯁꯤꯟꯅꯗ ꯁꯥꯔꯤꯕꯅꯤ꯫ ꯃꯔꯝꯗꯤ ꯃꯤꯉꯝꯕꯁꯤꯅ ꯃꯤꯠꯁꯤꯡ ꯅꯥꯁꯤꯡꯅ ꯃꯥ ꯀꯔꯤꯒꯨꯝꯕ ꯑꯃ ꯌꯦꯡꯊꯣꯛꯂꯤꯕꯅꯤ꯫ ꯇꯣꯝꯄꯣꯛ ꯑꯗꯨꯅ "ꯏ, ꯏ" ꯍꯥꯏꯗꯅ ꯑꯩ ꯑꯁꯤꯗ ꯂꯩꯔꯦ ꯍꯥꯏꯕꯒꯤ ꯃꯇꯥꯒꯨꯝ ꯏꯪꯒꯤꯠ ꯇꯧꯔꯤꯕ꯫ ꯃꯤꯉꯝꯕꯗꯨꯅ ꯎꯔꯕꯁꯨ ꯎꯁꯤꯟꯅꯗꯦ꯫ ꯑꯩꯅ ꯇꯥꯔꯤꯕ ꯃꯈꯣꯜ ꯑꯁꯤꯕꯨ ꯀꯗꯥꯏꯋꯥꯏꯗꯒꯤꯅꯣ? ꯀꯅꯥꯅꯣ ꯍꯧꯅ ꯀꯞꯂꯤꯕꯁꯤꯕꯨ? ꯃꯥꯏꯀꯩ ꯑꯣꯟꯅꯔꯕ꯭ꯔꯥ ꯈꯪꯗꯦ꯫ ꯑꯩꯒꯤ ꯌꯨꯝ ꯃꯣꯡꯕ ꯏꯔꯥꯟꯌꯥꯏ ꯄꯟꯊꯨꯡꯐꯝ ꯊꯤꯅ ꯂꯥꯛꯈꯤꯕ ꯑꯩ ꯑꯁꯤ ꯑꯃꯝꯕ ꯁꯨꯔꯨꯡ ꯑꯁꯤꯗ ꯇꯥꯁꯤꯜꯂꯔꯦꯅꯦ꯫ ꯀꯅꯥ ꯀꯅꯥ ꯂꯩꯕꯒꯦ? ꯑꯩꯒꯤ ꯂꯝꯕꯤ ꯂꯝꯖꯤꯡꯕꯤꯌꯨ, ꯑꯩꯒꯤ ꯂꯝꯕꯤ ꯂꯝꯇꯥꯛꯄꯤꯌꯨ꯫ ꯑꯩ ꯃꯐꯝ ꯑꯁꯤꯗ ꯂꯩꯊꯅꯤꯡꯗ꯭ꯔꯦ꯫ ꯑꯀꯤꯕ ꯐꯪꯂꯕ ꯈꯣꯟꯖꯦꯜ ꯑꯁꯤꯕꯨ ꯇꯥꯍꯩꯗꯕ ꯈꯣꯟꯖꯦꯜꯅꯤ꯫ ꯑꯩ ꯂꯝꯖꯤꯡꯕꯤꯌꯨ, ꯁꯨꯔꯨꯡ ꯑꯁꯤꯗꯒꯤ ꯑꯩꯕꯨ ꯄꯨꯊꯣꯛꯄꯤꯌꯨ꯫ ꯑꯁꯨꯝꯅ ꯍꯥꯏꯕꯒ ꯅꯤꯄꯥ ꯑꯃꯒꯤ ꯈꯣꯟꯖꯦꯜꯗ, "ꯑꯩ ꯇꯝꯕ ꯑꯣꯏꯕ, ꯅꯪꯒꯤ ꯂꯝꯕꯤ ꯑꯩꯅ ꯂꯝꯖꯤꯡꯒꯅꯤ꯫ ꯇꯁꯦꯡꯅ ꯅꯍꯥꯛꯅ ꯂꯝꯕꯤ ꯀꯛꯉꯥꯎꯅꯔꯦ ꯍꯥꯏꯔꯕꯅꯤꯅ ꯃꯇꯦꯡ ꯄꯥꯡꯕꯤꯔꯒꯦ꯫ ꯀꯅꯥꯁꯨ ꯃꯐꯝ ꯑꯁꯤꯗ ꯑꯁꯤꯒꯨꯝꯕ ꯃꯈꯣꯜ ꯇꯥꯏ ꯍꯥꯏꯕꯁꯤ ꯅꯪꯅ ꯇꯝꯊꯣꯛꯄ ꯌꯥꯗꯦ꯫" ꯑꯁꯤ ꯍꯥꯏꯔꯒ ꯅꯤꯄꯥ ꯑꯗꯨ ꯄꯔꯞ ꯄꯔꯞ ꯆꯪꯁꯤꯜꯂꯛꯂꯝꯃꯤ꯫ ꯃꯤꯉꯝꯕꯗꯨ ꯃꯇꯨꯡ ꯑꯣꯟꯊꯣꯛꯂꯒ ꯂꯩꯔꯤꯕꯅꯤ꯫ ꯃꯍꯥꯛꯀꯤ ꯃꯇꯨꯡ ꯑꯗꯣꯝꯗꯒꯤ ꯆꯪꯁꯤꯜꯂꯛꯂꯤꯕꯗꯨ ꯃꯃꯥꯏꯗꯨ ꯐꯠ ꯂꯩꯊꯣꯛꯏ꯫ ꯅꯤꯄꯥ ꯑꯗꯨꯅ ꯎꯈ꯭ꯔꯦ ꯃꯤꯉꯝꯕꯗꯨ꯫ ꯊꯪꯅꯕ ꯃꯤꯀꯨꯞꯇ ꯅꯤꯄꯥꯗꯨ ꯍꯨꯠ ꯂꯩꯁꯤꯜꯂꯒ ꯑꯃꯝꯕ ꯃꯔꯛ ꯑꯗꯨꯗ ꯃꯥꯡꯈ꯭ꯔꯦ꯫ ꯃꯤꯉꯝꯕꯅ, "ꯑꯍꯥ, ꯅꯍꯥꯛ ꯂꯩꯗꯤ ꯂꯩꯔꯤꯕ ꯑꯣꯏꯔꯦ꯫ ꯅꯪꯒꯤ ꯂꯥꯡꯗꯗ ꯑꯩ ꯊꯨꯍꯟꯕ ꯌꯥꯕ꯭ꯔꯥ? ꯑꯩꯒꯤ ꯂꯥꯡꯗꯁꯨ ꯅꯍꯥꯛ ꯊꯨꯍꯟꯕ ꯉꯝꯃꯤ ꯍꯥꯏꯕꯁꯤ ꯅꯍꯥꯛ ꯀꯥꯎꯒꯅꯨ꯫ ꯅꯔꯤꯜ ꯂꯩꯔꯕꯗꯤ ꯏꯃꯥꯡꯗ ꯊꯣꯛꯂꯛꯎ꯫ ꯁꯥꯃ ꯁꯥꯃ ꯃꯌꯣꯛ ꯌꯥꯁꯤꯡ꯫ ꯍꯦ ꯃꯤ ꯐꯠꯇ ꯃꯅꯨꯈꯥꯡ! ꯑꯩ ꯎꯕꯗ ꯅꯪ ꯍꯧꯖꯤꯛ ꯐꯥꯎꯕ ꯀꯤꯗꯅ ꯆꯦꯜꯂꯤꯕ ꯅꯠꯇ꯭ꯔꯥ? ꯑꯗꯨ ꯑꯣꯏꯕ ꯇꯥꯔꯕꯗꯤ ꯅꯉꯛ ꯁꯝ ꯑꯗꯨ ꯐꯖꯅ ꯏꯔꯦꯟꯖꯅ ꯅꯣꯂꯨꯛꯅ ꯏꯃꯥꯡꯗ ꯊꯥꯡꯁꯤꯜꯂꯛꯎ꯫ ꯑꯗꯨꯒ ꯅꯉꯛ ꯁꯝ ꯑꯗꯨ ꯐꯣꯏꯗꯠꯂꯦ ꯍꯥꯏꯔꯒ ꯑꯩꯅ ꯍꯥꯠꯂꯒꯅꯤ꯫ ꯅꯪꯒꯤ ꯉꯥꯡꯂꯕ ꯏꯈꯦꯡꯁꯤꯡ ꯑꯗꯣ ꯑꯩꯅ ꯆꯨꯞꯂꯒ ꯏꯄꯨꯛ ꯄꯦꯟꯅ ꯑꯩ ꯏꯆꯤꯟꯖꯥꯛ ꯏꯊꯥ ꯇꯝꯂꯒꯦ꯫ ꯊꯣꯔꯛꯎ ꯂꯥꯎ!" ꯃꯤꯉꯝꯅ ꯂꯥꯎ ꯈꯣꯡꯕ ꯀꯅꯥꯁꯨ ꯇꯥꯗꯦ꯫ ꯄꯟꯊꯔꯨꯕ ꯌꯥꯔꯣꯏ ꯈꯟꯗꯅ ꯃꯤꯉꯝꯕ ꯍꯨꯠ ꯂꯩꯁꯤꯜꯂꯛꯂꯒ ꯇꯣꯝꯄꯣꯛꯀꯤ ꯃꯁꯥ ꯃꯎꯗꯨꯗ ꯄꯨꯜꯂꯤꯕ ꯀꯜꯂ ꯀꯜꯂꯕ ꯎꯔꯤ ꯋꯥꯔꯤ ꯀꯌꯥ ꯄꯨꯜꯂꯤꯕꯗꯣ ꯃꯗꯨ ꯃꯍꯥꯛꯅ ꯂꯧꯊꯣꯛꯄꯤꯔꯝꯃꯤ꯫ ꯇꯣꯝꯄꯣꯛ ꯑꯗꯨꯅ ꯏꯪꯒꯤꯠ ꯇꯧꯏ, "ꯅꯇꯨꯡ ꯑꯗꯣꯝꯗ ꯂꯦꯞꯄꯒ ꯂꯩꯔꯦ" ꯍꯥꯏꯗꯅ꯫ ꯃꯤꯉꯝꯕꯗꯨꯅ "ꯀꯔꯤꯁꯨ ꯈꯜꯂꯨꯒꯅꯨ" ꯍꯥꯏꯗꯅ ꯃꯍꯥꯛꯅ ꯑꯃꯨꯛ ꯍꯥꯏ꯫ ꯇꯨꯡ ꯑꯗꯣꯝꯗꯒꯤ ꯀꯔꯤꯒꯨꯝꯕ ꯆꯥꯎꯔꯕ ꯌꯣꯇꯨꯞ ꯀꯨꯝꯂꯕ ꯈꯨꯠꯂꯥꯏ ꯑꯃꯅ ꯃꯤꯉꯝꯕꯒꯤ ꯃꯔꯦꯡꯕꯥꯜ ꯑꯗꯨꯗ ꯁꯥꯐꯨ ꯀꯟꯅ ꯊꯥꯔꯛꯄ꯫ ꯑꯗꯨꯕꯨ ꯃꯤꯉꯝꯕ ꯃꯁꯥꯗꯨꯗ ꯌꯣꯠꯇꯨꯝ ꯑꯗꯨꯅ ꯊꯥꯔꯕꯁꯨ ꯆꯩꯅꯥꯈꯣꯜ ꯐꯥꯎꯗꯕꯒꯨꯝ ꯇꯧꯏ꯫ ꯃꯈ꯭ꯌꯥ ꯆꯤꯛꯑꯒ ꯈꯥꯡꯉꯤꯕꯅꯤ꯫ ꯇꯣꯝꯄꯣꯛ ꯑꯗꯨ ꯃꯍꯥꯛꯅ ꯐꯨ ꯁꯥꯐꯨꯗ ꯃꯃꯩ ꯊꯪꯅ ꯂꯧꯊꯣꯛꯄ ꯉꯝꯂꯦ ꯍꯥꯏꯔꯒ ꯃꯍꯥꯛ ꯂꯥꯏ ꯍꯤꯡꯆꯥꯕꯒꯤ ꯂꯥꯡꯉꯣ ꯂꯥꯡꯗꯥꯏ ꯂꯧꯔꯒ ꯃꯃꯥꯏꯗꯣ ꯐꯠ ꯂꯥꯎꯅ ꯂꯩꯁꯤꯜꯂꯛꯄ ꯃꯇꯝꯗ ꯇꯨꯡ ꯑꯗꯣꯝꯗꯗꯤ ꯀꯅꯥꯁꯨ ꯂꯩꯔꯝꯗ꯭ꯔꯦ꯫ ꯃꯥꯏꯀꯩ ꯄꯨꯝꯅꯃꯛ ꯄꯨꯡꯃꯝ ꯃꯝꯃꯤ꯫ ꯇꯣꯝꯄꯣꯛ ꯑꯗꯨꯅ ꯃꯁꯥꯗꯣ ꯍꯧꯒꯠꯄ ꯂꯥꯡꯈꯠꯄꯗꯤ ꯉꯝꯗꯅ ꯁꯣꯔꯣ ꯁꯣꯔꯣ ꯆꯦꯟꯅ ꯃꯌꯥꯡ ꯏꯀꯪ ꯀꯪꯂꯕꯗꯨꯅ ꯃꯤꯉꯝꯕꯒꯤ ꯃꯈꯣꯡ ꯌꯦꯠ ꯊꯪꯕꯗꯨꯗ ꯀꯣꯜꯂꯒ ꯂꯩꯈ꯭ꯔꯦ꯫ "ꯑꯣꯖꯥ ꯃꯥꯏꯕ, ꯑꯩꯕꯨ ꯊꯥꯗꯣꯛꯄꯤꯒꯅꯨ꯫ ꯑꯩ ꯃꯍꯥꯛꯄꯨ ꯌꯥꯝꯅ ꯀꯤꯖꯩ, ꯑꯣꯖꯥ ꯃꯥꯏꯕ, ꯑꯩꯕꯨ ꯊꯥꯗꯣꯛꯄꯤꯒꯅꯨ꯫" ꯃꯤꯉꯝꯕꯅ, "ꯀꯔꯤꯁꯨ ꯈꯜꯂꯨꯒꯅꯨꯅꯦ ꯅꯍꯥꯛꯄꯨ꯫ ꯑꯩ ꯂꯥꯛꯂꯤꯕꯁꯤ ꯅꯪꯕꯨ ꯀꯟꯒꯦ ꯍꯥꯏꯗꯅ ꯂꯥꯛꯂꯤꯕꯅꯤ꯫ ꯍꯩ ꯃꯤꯐꯠꯇ ꯃꯤꯅꯨꯈꯥꯡ ꯃꯤꯇꯝꯕ, ꯏꯃꯥꯡꯗ ꯊꯣꯛꯂꯛꯎ꯫ ꯃꯇꯤꯛ ꯆꯥꯕ ꯅꯍꯥꯛ ꯆꯩꯔꯥꯛ ꯄꯤꯔꯝꯂꯒꯦ꯫ ꯃꯤꯉꯝꯕ ꯑꯩ ꯑꯁꯤꯅ ꯀꯗꯥꯏ ꯐꯥꯎꯕ ꯉꯝꯒꯦ ꯍꯥꯏꯕꯗꯨ ꯌꯦꯡꯉꯨ꯫ ꯍꯦ ꯑꯩꯒꯤ ꯃꯅꯤꯌꯥꯏ ꯑꯣꯏꯕ, ꯃꯤꯠꯅ ꯎꯉꯝꯗ꯭ꯔꯕ ꯑꯃꯝꯕꯒꯤ ꯐꯤꯖꯪꯅ ꯈꯥꯖꯤꯟꯗꯨꯅ ꯏꯃꯥꯡꯃꯛꯇꯗ ꯂꯣꯠꯂꯤꯕ ꯐꯠꯇ꯭ꯔꯕ ꯂꯨꯆꯤꯡ ꯄꯨꯔꯦꯜ ꯑꯣꯏꯔꯤꯕꯁꯤꯕꯨ ꯏꯃꯥꯡꯗ ꯆꯤꯡꯗꯨꯅ ꯄꯨꯊꯣꯔꯛꯎ꯫" ꯑꯁꯤ ꯍꯥꯏꯔꯒ ꯃꯅꯤꯌꯥꯏ ꯑꯣꯏꯕ ꯃꯈꯨꯠ ꯑꯗꯨꯅ ꯇꯛꯂꯒ ꯈꯨꯠ ꯂꯥꯎꯅ ꯂꯩꯃꯥꯏ ꯑꯗꯨꯗ ꯂꯪꯈꯤꯕ ꯃꯇꯝꯗ ꯃꯃꯥꯡ ꯑꯗꯨꯗ ꯄ꯭ꯂꯣꯞ ꯂꯥꯎꯅ ꯇꯥꯔꯛꯏ ꯐꯠꯇꯕ ꯂꯨꯆꯤꯡ ꯄꯨꯔꯦꯜ ꯑꯣꯏꯔꯤꯕꯗꯣ꯫ ꯇꯣꯝꯄꯣꯛꯅ ꯃꯈꯣꯡ ꯑꯗꯨ ꯊꯥꯡꯀꯠꯂꯒ ꯂꯨꯆꯤꯡ ꯄꯨꯔꯦꯜ ꯑꯣꯏꯔꯤꯕꯗꯨꯒꯤ ꯃꯔꯦꯡꯕꯥꯜ ꯑꯗꯨꯗ ꯘꯤꯠ ꯂꯥꯎꯅ ꯅꯝꯕꯅꯤ꯫ ꯅꯪ ꯍꯧꯖꯤꯛꯇꯤ ꯀꯗꯥꯏ ꯆꯦꯜꯂꯒꯗꯕ? ꯑꯩꯒꯤ ꯈꯨꯠꯇ ꯃꯅꯤ ꯌꯥꯏꯑꯣꯏꯕ ꯂꯣꯏꯅꯔꯤ ꯍꯥꯏꯕꯁꯤ ꯈꯪꯕ ꯅꯠꯇ꯭ꯔꯥ?" ꯂꯩꯃꯥꯏꯗ ꯃꯍꯥꯛꯅ ꯍꯨꯟꯈ꯭ꯔꯕ ꯃꯅꯤ ꯌꯥꯏꯑꯣꯏꯕꯗꯣ ꯑꯃꯨꯛ ꯄꯥꯏꯁꯤꯜꯂꯛꯂꯒ ꯃꯍꯥꯛꯀꯤ ꯈꯨꯕꯥꯡ ꯌꯥꯏꯔ ꯇꯣꯡꯈ꯭ꯔꯦ꯫ ꯐꯠꯇꯕ ꯂꯨꯆꯤꯡ ꯄꯨꯔꯦꯜ ꯑꯣꯏꯔꯤꯕꯗꯨꯁꯨ ꯃꯅꯤ ꯌꯥꯏꯑꯣꯏꯕꯁꯤꯒꯤ ꯋꯥꯈꯜ ꯀꯥꯎꯊꯣꯛꯂꯨꯗꯨꯅ ꯍꯧꯖꯤꯛꯇꯤ ꯃꯤꯉꯝꯕꯒꯤ ꯃꯈꯨꯠꯇ ꯇꯥꯔꯔꯦ꯫ ꯃꯤꯉꯝꯕꯅ, "ꯅꯪꯕꯨ ꯇꯔꯥꯏ ꯇꯔꯥꯏꯅ ꯑꯩꯅ ꯍꯥꯠꯀꯗꯕ ꯅꯠꯇꯦ꯫ ꯃꯐꯝ ꯑꯁꯤꯗ ꯅꯪꯒꯤ ꯃꯣꯡꯐꯝ ꯑꯣꯏꯌꯨ ꯍꯥꯏꯗꯨꯅ ꯇꯝꯂꯤ꯫ ꯅꯍꯥꯛꯀꯤ ꯃꯇꯤꯛ ꯆꯥꯕ ꯄꯔꯥ ꯑꯩꯅ ꯉꯁꯤ ꯁꯣꯏꯗꯅ ꯇꯝꯕꯤꯒꯅꯤ꯫ ꯂꯥꯎ, ꯏꯃꯥꯡ ꯊꯥꯡꯉꯨ꯫ ꯅꯉꯛꯁꯝ ꯑꯗꯨ ꯄꯥꯏꯔꯒ ꯑꯩꯅ ꯑꯃꯨꯛ ꯍꯟꯅꯁꯨ ꯍꯥꯏꯔꯤꯁꯤꯅꯤ, ꯅꯉꯛꯁꯝ ꯑꯗꯨ ꯐꯣꯏꯗꯠꯂꯒ ꯑꯩꯅ ꯍꯥꯠꯀꯗꯕꯅꯤ꯫ ꯁꯨꯔꯨꯡ ꯑꯁꯤꯗꯒꯤ ꯂꯝꯕꯤ ꯂꯩꯈꯨꯜꯗꯣ ꯇꯥꯛꯂꯨ꯫ ꯑꯩꯈꯣꯏ ꯃꯄꯥꯟꯂꯣꯝꯗ ꯄꯨꯊꯣꯛꯎ꯫" ꯑꯁꯨꯝꯅ ꯃꯤꯉꯝꯕꯗꯨꯅ ꯑꯀꯤ ꯇꯨꯖꯨꯡꯕ ꯀꯌꯥ ꯄꯤꯕꯗꯒꯤ ꯄꯪꯂꯕ ꯂꯨꯆꯤꯡ ꯄꯨꯔꯦꯜ ꯑꯣꯏꯔꯤꯕ ꯌꯦꯛꯅꯕꯒꯤ ꯅꯤꯄꯥ ꯑꯗꯣ ꯃꯍꯥꯛꯅ ꯃꯤꯠꯅ ꯀꯨꯞꯄꯗ ꯇꯣꯝꯄꯣꯛ, ꯃꯤꯉꯝꯕ ꯑꯃꯗꯤ ꯃꯍꯥꯛ ꯄꯨꯂꯞꯅ ꯁꯨꯔꯨꯡ ꯑꯁꯤꯒꯤ ꯃꯄꯥꯜ ꯑꯁꯣꯝꯗ ꯄꯨꯊꯣꯔꯛꯂꯝꯃꯤ꯫ ꯃꯍꯥꯛꯅ ꯅꯝꯐꯨ ꯁꯥꯐꯨꯗ ꯍꯣꯠꯅꯔꯨꯔꯕꯁꯨ ꯃꯤꯉꯝꯕꯒꯤ ꯃꯈꯨꯠ ꯑꯁꯤꯗ ꯈꯨꯗꯛꯇ ꯑꯣꯏꯅ ꯅꯛꯁꯤꯟꯅ ꯊꯋꯥꯏ ꯊꯥꯔꯒꯅꯤ ꯈꯟꯗꯅ ꯈꯖꯤꯛꯇꯪ ꯁꯥꯡꯇꯣꯛꯅ ꯍꯤꯡꯈꯤꯒꯦ ꯍꯥꯏꯗꯨꯅ ꯈꯜꯂꯤꯕ꯭ꯔꯥ ꯈꯪꯗꯦ꯫ ꯃꯤꯉꯝꯕꯅ ꯍꯥꯏꯕ ꯈꯨꯗꯤꯡꯃꯛ ꯃꯍꯥꯛꯅ ꯂꯣꯏꯅꯃꯛ ꯇꯧꯔꯝꯃꯤ꯫ ꯃꯄꯥꯜ ꯑꯁꯣꯝꯗ ꯊꯣꯔꯛꯂꯕ ꯃꯇꯝꯗ ꯉꯥꯏꯍꯥꯛꯀꯤ ꯃꯇꯨꯡꯗ ꯃꯍꯥꯛꯀꯤ ꯃꯤꯃꯥꯡꯃꯛꯇꯗ ꯎꯔꯝꯕ ꯁꯨꯔꯨꯡ 14 ꯄꯨꯝꯅꯃꯛꯇꯣ ꯃꯁꯥ ꯃꯊꯟꯇ ꯃꯈꯨꯜꯁꯤꯡ ꯑꯗꯨ ꯖꯔ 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 ꯃꯦꯟꯁꯤꯟꯈꯤꯔꯝꯃꯤ꯫ ꯑꯗꯨꯒ ꯆꯤꯡꯃꯥꯏ 14 ꯑꯗꯣ ꯃꯈꯜ ꯃꯊꯦꯜ ꯁꯨꯅ ꯁꯥꯠꯂꯕ ꯂꯩꯔꯥꯡ ꯀꯌꯥꯅ ꯄꯤꯛ ꯊꯟꯅ ꯍꯧꯈ꯭ꯔꯦ꯫ ꯃꯤꯉꯝꯕꯅ, "ꯅꯍꯥꯛꯅ ꯃꯤꯇ꯭ꯔꯪꯒꯤ ꯂꯥꯡ ꯑꯃ ꯁꯦꯝꯗꯨꯅ ꯑꯩꯕꯨ ꯊꯨꯍꯟꯅꯕ ꯍꯣꯠꯅꯕ ꯁꯥꯏ꯫ ꯑꯗꯨꯕꯨ ꯅꯍꯥꯛ ꯈꯪꯗ꯭ꯔ ꯃꯥꯜꯂꯦ, ꯑꯩ ꯑꯁꯤ ꯑꯃꯥꯏꯕ ꯃꯤꯉꯝꯕꯅꯤ ꯍꯥꯏꯕꯗꯣ꯫ ꯅꯪ ꯍꯧꯖꯤꯛꯇꯤ ꯀꯗꯥꯏꯗ ꯆꯦꯟꯒꯗꯕ? ꯏꯃꯥꯡꯃꯛꯇꯗ ꯅꯍꯥꯛꯅ ꯃꯤꯇ꯭ꯔꯪ ꯇꯧꯔꯕꯁꯨ ꯃꯤꯇ꯭ꯔꯪꯒꯤ ꯂꯥꯡ ꯊꯥꯛꯄ ꯌꯥꯔꯔꯣꯏ ꯍꯧꯖꯤꯛꯇꯤ꯫ ꯂꯥꯛꯎ, ꯆꯠꯂꯁꯤ!" ꯑꯁꯤ ꯍꯥꯏꯔꯒ ꯃꯤꯉꯝꯕꯅ ꯐꯠꯇ꯭ꯔꯕ ꯂꯨꯆꯤꯡ ꯄꯨꯔꯦꯜ ꯑꯣꯏꯔꯤꯕꯗꯨꯕꯨ ꯃꯉꯛ ꯁꯝꯗꯨ ꯄꯥꯏ ꯄꯥꯏꯗꯅ ꯂꯥꯛ ꯂꯥꯛꯇꯨꯅ ꯏꯜꯂꯤ꯫ ꯇꯣꯝꯄꯣꯛ ꯑꯗꯨꯅ ꯃꯅꯪꯒꯜꯗꯨꯗ ꯇꯣꯡꯍꯜꯂꯒ ꯃꯍꯥꯛꯅ ꯄꯣꯔꯒ ꯂꯥꯛꯂꯤ꯫ ꯃꯐꯝ ꯑꯁꯤꯗꯒꯤ ꯂꯥꯟꯊꯣꯛꯂꯒ ꯆꯥꯎꯔꯕ ꯂꯣꯛ ꯑꯃꯈꯛ ꯂꯩ꯫ ꯂꯣꯛ ꯑꯁꯤꯗꯅꯤ ꯃꯤꯉꯝꯕꯁꯤꯅ ꯍꯥꯠꯀꯦ ꯅꯤꯡꯂꯤꯕꯁꯤ꯫ ꯐꯠꯇꯕ ꯂꯨꯆꯤꯡ ꯄꯨꯔꯦꯜ ꯑꯣꯏꯔꯤꯕꯁꯤ ꯃꯍꯥꯛꯅ ꯇꯧꯖꯈꯤꯕ ꯃꯔꯥꯜꯁꯤꯡ ꯑꯗꯨꯒꯤ ꯃꯇꯤꯛ ꯆꯥꯕ ꯆꯩꯔꯥꯛꯅꯤ ꯍꯥꯏꯗꯨꯅ ꯈꯟꯗꯅ ꯃꯐꯝ ꯑꯁꯤꯗꯒꯤ ꯃꯉꯛ ꯁꯝꯗꯨ ꯂꯥꯛ ꯂꯥꯛꯇꯨꯅ ꯏꯜꯂꯒ ꯄꯨꯗꯨꯅ ꯆꯠꯈ꯭ꯔꯦ ꯆꯥꯎꯔꯕ ꯂꯣꯛ ꯑꯗꯨꯒꯤ ꯃꯥꯏꯀꯩꯗ꯫ ꯅꯥꯀꯜ ꯑꯁꯣꯝꯗꯅ ꯀꯝꯗꯧꯔꯤ? ꯇꯥꯃꯤꯌꯥꯊꯦꯜ ꯈꯨꯜꯗꯅꯤ꯫ ꯅꯨꯃꯤꯠꯁꯤꯒꯤ ꯅꯨꯃꯤꯗꯥꯡ ꯋꯥꯏꯔꯝꯒꯤ ꯄꯨꯡ 4ꯒ ꯇꯥꯁꯤꯜꯂꯛꯄ ꯃꯇꯝ ꯌꯧꯔꯦ꯫ ꯑꯃꯥꯏꯕ ꯇꯣꯂꯦꯟꯗꯣ ꯃꯥꯡꯒꯣꯜꯗꯨꯗ ꯍꯪꯒꯠ ꯍꯟꯗꯥ ꯆꯠꯂꯤ꯫ ꯂꯨꯁꯤ ꯑꯗꯨꯁꯨ ꯃꯕꯨꯛ ꯊꯤꯜꯂꯤ ꯂꯦꯡꯉꯤ ꯅꯥꯏ ꯍꯥꯏꯗꯨꯅ ꯍꯧꯖꯤꯛ ꯉꯥꯏꯍꯥꯛꯀꯤ ꯃꯃꯥꯡꯗ ꯍꯥꯏꯔꯝꯂꯒ ꯇꯣꯂꯦꯟꯅ ꯂꯥꯏꯁꯣꯟ ꯁꯣꯟꯕꯗꯒꯤ ꯑꯃꯨꯛ ꯇꯨꯝꯊꯈ꯭ꯔꯕ ꯃꯥꯜꯂꯤ꯫ ꯆꯦꯛꯃꯨꯛ ꯂꯥꯎꯈꯤꯗ꯭ꯔꯦ꯫ ꯂꯥꯏꯉꯝꯕꯗꯨꯁꯨ ꯃꯄꯥꯜꯗ ꯊꯣꯛꯂꯛꯏ꯫ ꯑꯗꯨꯒ, "ꯄꯥꯕ, ꯄꯥꯕ ꯍꯣꯏꯅ ꯂꯧ ꯎꯔꯛꯄꯗꯒꯤ ꯑꯩ ꯑꯃꯨꯛꯇ ꯐꯥꯎꯕ ꯂꯧꯗ ꯆꯠꯂꯒ ꯊꯣꯛꯂꯒ ꯌꯦꯡꯉꯨꯗ꯭ꯔꯤ꯫ ꯉꯁꯤꯗꯤ ꯑꯌꯥꯕ ꯄꯤꯕꯤꯔꯣ ꯄꯥꯕ, ꯑꯩ ꯑꯩꯈꯣꯏꯒꯤ ꯂꯧꯗꯨ ꯑꯃꯨꯛꯇ ꯌꯦꯡꯖꯔꯨꯈꯤꯒꯦꯕ꯫" ꯇꯣꯂꯦꯟ ꯃꯃꯤꯠ ꯁꯪꯅ ꯂꯥꯏꯉꯝꯗ ꯌꯦꯡꯉꯤ꯫ ꯑꯗꯨꯒ, "ꯏꯄꯥꯒꯤ ꯏꯕꯨꯡꯉꯣ ꯂꯥꯏꯉꯝ, ꯅꯪꯅ ꯀꯔꯤꯒꯤ ꯂꯧ ꯌꯦꯡꯅꯤꯡꯂꯤꯕ, ꯑꯗꯨꯒ ꯂꯧꯗ ꯅꯍꯥꯛꯅ ꯆꯠꯅꯤꯡꯂꯤꯕꯗꯨꯅ ꯀꯔꯤꯒꯤ ꯍꯥꯏꯕꯗꯣ ꯅꯄꯥ ꯑꯩꯅ ꯂꯣꯏꯅꯃꯛ ꯈꯪꯕꯖꯥꯠꯅꯤ꯫ ꯌꯦꯡꯉꯨꯅꯦ ꯏꯄꯥꯒꯤ ꯏꯕꯨꯡꯉꯣ, ꯂꯧ ꯑꯁꯣꯝꯗ ꯐꯠꯇꯕ ꯇꯤꯟꯃꯨ ꯂꯥꯏꯃꯨ ꯀꯌꯥꯅ ꯆꯥꯛꯇꯥꯗꯨꯅ ꯂꯩꯔꯤꯕꯅꯤ꯫ ꯑꯃꯝꯕ ꯇꯥꯏꯕꯪꯄꯥꯜꯗꯨꯗꯒꯤ ꯁꯥꯐꯣꯡꯂꯛꯇꯨꯅ ꯃꯈꯣꯏꯅ ꯅꯪꯕꯨ ꯀꯨ ꯀꯨ ꯂꯥꯎ ꯍꯥꯏꯅ ꯅꯪꯒꯤ ꯊꯋꯥꯏ ꯃꯤꯔꯦꯜ ꯑꯗꯨꯕꯨ ꯀꯧꯔꯤꯕꯅꯤ꯫ ꯅꯪꯅ ꯃꯈꯣꯏꯒꯤ ꯃꯈꯨꯠꯇ ꯈꯨꯗꯨꯝ ꯆꯟꯈꯤꯕ ꯇꯥꯔꯕꯗꯤ ꯏꯄꯥꯕꯨꯁꯨ ꯃꯈꯣꯏꯅ ꯉꯝꯕ ꯁꯛꯀꯗꯧꯔꯤꯕꯅꯤ꯫ ꯇꯁꯦꯡꯅ ꯅꯄꯥ ꯑꯩꯅ ꯍꯥꯏꯔꯕꯅꯤ, ꯅꯪ ꯆꯠꯄ ꯌꯥꯔꯦꯀꯣ꯫ ꯅꯁꯥꯗ ꯂꯧ ꯑꯁꯣꯝꯗ ꯆꯠꯅꯤꯡꯕꯒꯤ ꯈꯧꯔꯥꯡꯕ ꯑꯃ ꯄꯣꯛꯍꯜꯂꯤꯕꯗꯨꯁꯨ ꯅꯁꯥꯅ ꯐꯥꯊꯖꯕ ꯇꯥꯕꯅꯤ꯫ ꯏꯁꯥ ꯏꯁꯥꯒꯤ ꯏꯟꯗ꯭ꯔꯤꯗꯤ ꯏꯁꯥꯅ ꯈꯨꯗꯨꯝ ꯆꯟꯒꯗꯕꯅꯤ꯫ ꯆꯪ ꯃꯈꯥ ꯇꯥꯔꯒꯅꯨ, ꯅꯍꯥꯛꯀꯤ ꯄꯤꯕꯥ ꯀꯥꯗꯨꯗ ꯏꯔꯦꯟꯖꯅ ꯂꯩꯖꯔꯨꯔꯣ ꯆꯠꯂꯣ꯫" ꯑꯁꯨꯝꯅ ꯍꯥꯏꯕꯗꯒꯤ ꯂꯥꯏꯉꯝꯗꯣ ꯅꯨꯡꯁꯨꯛ ꯅꯨꯡꯖꯥꯅꯕ ꯃꯥꯏꯊꯣꯡ ꯄꯨꯔꯒ ꯃꯍꯥꯛꯀꯤ ꯀꯥ ꯑꯗꯣꯝꯗ ꯑꯃꯨꯛ ꯆꯪꯈ꯭ꯔꯦ꯫ ꯃꯇꯝ ꯑꯁꯤꯗ, ꯅꯨꯃꯤꯗꯥꯡ ꯋꯥꯏꯔꯝꯒꯤ ꯃꯇꯝꯁꯤꯗ, ꯉꯁꯤꯗꯤ ꯃꯍꯧꯁꯥꯒ ꯏꯃꯥꯟ ꯃꯥꯟꯅꯗꯅ ꯄꯥꯏꯇꯤꯗꯣ ꯃꯍꯥꯛꯀꯤ ꯃꯐꯤ ꯐꯤꯖꯣꯜ ꯑꯉꯥꯡꯕꯗꯣ ꯉꯟꯇꯥꯅ ꯁꯦꯠꯁꯤꯜꯂꯤ꯫ ꯑꯗꯨꯒ ꯃꯍꯥꯛꯀꯤ ꯃꯅꯝ ꯑꯁꯤꯗꯁꯨ ꯇꯣꯉꯥꯟꯕ ꯇꯣꯛꯀꯨꯝꯂꯕ ꯃꯆꯤꯜ ꯏꯇꯨꯝ ꯇꯨꯝꯕ ꯂꯩꯕꯥꯛ ꯇꯧꯕꯗ ꯅꯨꯡꯉꯥꯏꯒꯗꯕ ꯄꯣꯠꯁꯛ ꯑꯃꯈꯛꯁꯨ ꯃꯍꯥꯛꯅ ꯅꯝꯕꯧ ꯄꯣꯔꯤ꯫ ꯉꯔꯥꯡ ꯃꯍꯥꯛꯅ ꯄꯨꯈꯤꯕ ꯇꯣꯛ ꯑꯗꯨꯗꯤ ꯇꯣꯂꯦꯟꯒꯤ ꯃꯌꯨꯝꯗ ꯑꯗꯨꯃꯛ ꯂꯪꯊꯣꯛꯂꯝꯂꯦꯗꯅ ꯍꯣꯕꯦ ꯍꯣꯕꯦ ꯇꯧꯕꯗ ꯉꯁꯤꯗꯤ ꯃꯖꯥꯔꯨꯒꯤ ꯃꯃꯥꯡꯃꯛꯇꯗꯤ ꯄꯥꯏꯇꯤꯅ ꯇꯧꯔꯤꯕꯁꯤ꯫ ꯃꯖꯥꯔꯨꯅ ꯆꯦꯟꯁꯤꯜꯂꯒ ꯃꯄꯨꯔꯣꯏꯕꯒꯤ ꯈꯨꯗꯥꯡ ꯄꯥꯏꯔꯒ ꯈꯥꯝꯃꯤ꯫ "ꯀꯗꯥꯏꯗꯅꯣ ꯅꯍꯥꯛꯅ ꯆꯠꯀꯗꯧꯔꯤꯕꯁꯤ? ꯀꯔꯤꯒꯤꯗꯃꯛꯅꯣ ꯅꯍꯥꯛꯅ ꯑꯉꯥꯡꯕ ꯐꯤꯖꯣꯜ ꯁꯦꯠꯂꯤꯕꯁꯤꯅ?" ꯍꯥꯏꯗꯅ ꯄꯥꯏꯇꯤ ꯃꯃꯤꯠ ꯈꯥꯅ ꯌꯦꯡꯂꯒ, "ꯃꯖꯥꯔꯨ, ꯑꯩ ꯉꯁꯤꯗꯤ ꯅꯉꯣꯟꯗ ꯑꯔꯨꯕ ꯋꯥꯐꯝ ꯑꯃ ꯍꯥꯏꯒꯦ꯫ ꯇꯁꯦꯡꯅ ꯅꯍꯥꯛ ꯄꯥꯝꯃꯤ ꯄꯥꯝꯗꯦ ꯍꯥꯏꯕꯗꯨ ꯍꯥꯏꯌꯨ꯫ ꯑꯩꯈꯣꯏ ꯑꯅꯤꯒꯤ ꯏꯆꯥ ꯏꯄꯥꯔꯤ ꯅꯪꯒꯤ ꯅꯕꯨꯛ ꯊꯣꯛꯅ ꯄꯣꯛꯆꯈꯤꯕ ꯏꯄꯥꯗꯤ ꯍꯧꯖꯤꯛꯅ ꯂꯝꯂꯛꯇ ꯃꯌꯨꯝ ꯃꯥꯏꯀꯩ ꯂꯩꯇ꯭ꯔꯕ ꯂꯝꯖꯥ ꯁꯔꯥ ꯑꯃꯒꯨꯝ ꯂꯩꯔꯤꯕꯁꯤ ꯑꯃꯨꯛ ꯍꯟꯖꯤꯜꯂꯛꯇꯨꯅ ꯏꯆꯝ ꯆꯝꯕ ꯇꯥꯏꯕꯪ ꯃꯤꯑꯣꯏꯕꯒꯤ ꯄꯨꯟꯁꯤꯗ ꯂꯩꯃꯤꯟꯅꯕꯁꯤ ꯄꯥꯝꯕ꯭ꯔꯥ ꯄꯥꯝꯗꯕ꯭ꯔꯥ?" ꯃꯖꯥꯔꯨꯅ, "ꯑꯁ, ꯑꯗꯨꯛ ꯀꯨꯏꯔꯕ, ꯀꯥꯎꯕꯨ ꯀꯥꯎꯊꯣꯛꯂꯨꯔꯕꯗꯨꯕꯨ ꯏꯕꯨꯡ ꯅꯪꯅ ꯍꯧꯗꯣꯔꯛꯂꯤꯕꯁꯤꯕꯨ꯫ ꯑꯩꯗꯤ ꯃꯗꯨ ꯅꯤꯡꯁꯤꯡꯂꯔꯣꯏꯒꯦ ꯈꯟꯕꯅꯤ꯫ ꯅꯤꯡꯁꯤꯡꯂꯨꯕ ꯈꯨꯗꯤꯡ ꯊꯃꯣꯏ ꯑꯁꯤꯗ ꯇꯥꯁꯣꯟꯅ ꯊꯤꯟꯕꯒꯨꯝ ꯊꯣꯛꯂꯦ꯫ ꯊꯃꯣꯏ ꯂꯥꯏꯃꯟ ꯑꯣꯏꯔꯦ ꯏꯕꯨꯡ꯫ ꯀꯔꯤꯒꯤꯅꯣ ꯅꯍꯥꯛꯅ ꯄꯟꯕꯤꯔꯤꯕꯗꯨ? ꯑꯩꯕꯨ ꯃꯤꯠꯇ ꯏꯆꯥ ꯃꯈꯥ ꯇꯥꯅ ꯎꯔꯔꯣꯏ ꯈꯜꯂꯕ꯭ꯔꯥ, ꯊꯥꯄꯥꯏꯇꯤ? ꯑꯩꯁꯨ ꯃꯃꯥ ꯁꯣꯏꯗꯅ ꯑꯣꯏꯒꯅꯤ꯫ ꯑꯩꯁꯨ ꯃꯈꯥ ꯇꯥꯅ ꯅꯍꯥꯛꯀꯤ ꯅꯆꯥ ꯏꯄꯥꯔꯤ ꯏꯃꯨꯡ ꯀꯌꯥꯁꯨ ꯏꯆꯥ ꯑꯣꯏꯅ ꯐꯪꯖꯕ ꯉꯝꯒꯅꯤ, ꯊꯥꯄꯥꯏꯇꯤ꯫ ꯑꯩꯕꯨ ꯃꯤꯔꯥꯏꯕꯤꯒꯅꯨ꯫ ꯐꯠꯈꯤꯗ꯭ꯔꯕ ꯃꯍꯥꯛ ꯑꯩꯈꯣꯏꯕꯨ ꯊꯥꯗꯣꯛꯂꯝꯂꯒ ꯐꯠꯇꯕ ꯃꯌꯥꯏꯅ ꯉꯝꯗꯨꯅ ꯆꯠꯈ꯭ꯔꯕꯗꯨ ꯅꯤꯡꯁꯤꯡꯍꯜꯂꯒꯅꯨ, ꯊꯥꯄꯥꯏꯇꯤ꯫" ꯑꯁꯤ ꯍꯥꯏꯔꯒ ꯃꯖꯥꯔꯨꯗꯣ ꯍꯤꯛ ꯍꯤꯛ ꯍꯦꯛ ꯀꯞꯊꯣꯔꯛꯏ꯫ ꯄꯥꯏꯇꯤꯅ, "ꯃꯖꯥꯔꯨ, ꯑꯃꯨꯛꯇ ꯉꯥꯏꯈꯣꯁꯤ, ꯅꯍꯥꯛꯅ ꯋꯥꯈꯜ ꯑꯗꯨ ꯂꯥꯡꯐꯩꯁꯤꯜꯂꯤ꯫ ꯑꯩꯅ ꯍꯥꯏꯔꯤꯕꯁꯤꯅ ꯅꯪꯕꯨ ꯍꯟꯊꯅ ꯌꯦꯡꯕ, ꯏꯃꯤꯠꯇ ꯏꯆꯥ ꯌꯥꯎꯔꯔꯣꯏ ꯍꯥꯏꯗꯨꯅ ꯈꯟꯕꯒꯤ ꯅꯠꯇꯦ꯫ ꯐꯥꯒꯤ ꯅꯠꯇꯦ, ꯇꯁꯦꯡꯕꯅꯤ ꯃꯖꯥꯔꯨ꯫ ꯃꯃꯥꯡꯒꯤ ꯃꯇꯝꯗ ꯑꯩꯈꯣꯏꯒꯤ ꯂꯩꯖꯕ ꯏꯄꯥꯔꯤ ꯃꯗꯨꯕꯨ ꯅꯧꯅ ꯑꯃꯨꯛ ꯀꯧꯁꯤꯜꯂꯤ ꯍꯥꯏꯔꯒ ꯐꯠꯇꯕ ꯃꯇꯤꯛ ꯃꯌꯥꯏ ꯄꯨꯝꯅꯃꯛ ꯁꯨꯝꯗꯣꯛꯈ꯭ꯔꯒ ꯏꯆꯝ ꯆꯝꯕ ꯇꯥꯏꯕꯪ ꯃꯤꯑꯣꯏꯕ ꯑꯃꯒꯤ ꯄꯨꯟꯁꯤꯗ ꯃꯄꯥ ꯃꯆꯥ, ꯃꯃꯥ ꯃꯆꯥ ꯅꯨꯡꯁꯤꯅ ꯃꯔꯤ ꯑꯃ ꯁꯦꯝꯗꯨꯅ ꯂꯩꯃꯤꯟꯅꯕꯗꯣ ꯅꯍꯥꯛ ꯄꯥꯝꯕ꯭ꯔꯥ ꯄꯥꯝꯗꯕ꯭ꯔꯥ? ꯃꯗꯨ ꯑꯩꯅ ꯑꯣꯏꯍꯟꯕꯁꯨ ꯉꯝꯒꯅꯤ꯫ ꯃꯖꯥꯔꯨ ꯍꯧꯖꯤꯛꯇꯤ ꯇꯁꯦꯡꯅ ꯃꯄꯨꯔꯣꯏꯕꯅ ꯉꯥꯡꯂꯤꯕꯁꯤꯗ ꯑꯉꯛꯄ ꯑꯃꯁꯨ ꯄꯣꯛꯂꯝꯃꯤ꯫ ꯃꯖꯥꯔꯨꯅ, "ꯇꯥ ꯄꯥꯏꯇꯦ, ꯑꯣꯏꯔꯣꯏꯗꯕ ꯋꯥꯗꯣ ꯉꯥꯡꯒꯅꯨ꯫ ꯑꯃꯨꯛ ꯍꯟꯅ ꯃꯐꯝ ꯑꯁꯤꯗ ꯃꯍꯥꯛꯄꯨ ꯀꯧꯔꯒ ꯑꯩꯈꯣꯏ ꯏꯇꯩ ꯏꯅꯥꯎꯗ ꯅꯠꯇꯅ ꯈꯨꯜꯒꯤ ꯃꯤꯌꯥꯝ ꯄꯨꯝꯅꯃꯛ ꯑꯋꯥ ꯑꯅꯥ ꯇꯥꯍꯟꯕꯗꯨꯗꯤ ꯑꯩ ꯄꯥꯝꯗ꯭ꯔꯦ꯫ ꯀꯩꯗꯧꯅꯨꯡꯗ ꯃꯍꯥꯛꯀꯤ ꯐꯠꯇꯕꯒꯤ ꯃꯌꯥꯏ ꯄꯣꯛꯄꯗꯒꯤ ꯌꯧꯔꯛꯄꯗꯣ ꯃꯗꯨꯗꯤ ꯀꯅꯥꯅꯁꯨ ꯂꯧꯊꯣꯛꯄ ꯉꯝꯂꯣꯏ, ꯇꯥ ꯄꯥꯏꯇꯦ꯫" ꯄꯥꯏꯇꯦꯅ, "ꯉꯝꯒꯅꯤ, ꯉꯝꯒꯅꯤ, ꯆꯞ ꯆꯥꯅ ꯈꯪꯕꯒꯤꯅꯤ ꯑꯩꯅ ꯍꯧꯖꯤꯛ ꯁꯦꯠꯂꯤꯕ ꯐꯤꯖꯣꯜ ꯏꯅꯝꯗ ꯇꯣꯛꯁꯨꯕꯤ ꯄꯥꯏꯔꯤꯕꯁꯤ꯫ ꯌꯦꯡꯉꯨꯅꯤ ꯃꯖꯥꯔꯨ, ꯑꯃꯥꯏꯕ ꯇꯣꯂꯦꯟ ꯍꯥꯏꯔꯤꯕꯁꯤꯅ ꯂꯣꯏꯅꯃꯛ ꯉꯝꯕ ꯉꯥꯛꯇꯅꯤ꯫ ꯏꯆꯥꯕꯨ ꯐꯍꯟꯒꯦ, ꯏꯆꯥꯕꯨ ꯐꯠꯍꯜꯂꯣꯏꯒꯦ ꯍꯥꯏꯕꯗꯣ ꯃꯍꯥꯛꯅ ꯏꯆꯥꯕꯨ ꯑꯐꯠꯇꯕ ꯑꯃ ꯑꯣꯏꯍꯟꯗꯨꯅ ꯈꯨꯟꯖꯥ ꯃꯤꯌꯥꯝ ꯑꯁꯤꯒꯤ ꯃꯥꯌꯣꯛꯇ ꯂꯦꯞꯄꯗ ꯅꯠꯇꯅ ꯃꯃꯥ ꯃꯄꯥ ꯑꯩꯈꯣꯏꯒꯤ ꯃꯥꯌꯣꯛꯇꯕꯨ ꯍꯧꯖꯤꯛꯐꯥꯎ ꯂꯦꯞꯄꯒ ꯂꯩꯔꯤꯕꯁꯤ꯫ ꯃꯍꯥꯛꯅ ꯑꯐꯕ ꯑꯃ ꯑꯣꯏꯍꯟꯒꯦ ꯍꯥꯏꯔꯕꯗꯤ ꯅꯍꯥꯟ ꯑꯣꯏꯍꯟꯕ ꯌꯥꯔꯤꯅ꯫ ꯃꯍꯥꯛꯇꯤ ꯂꯥꯏꯅꯤꯡꯊꯧꯒꯤ ꯂꯥꯡꯑꯣꯟ ꯂꯥꯡꯗꯥꯏꯁꯨ ꯍꯥꯏꯅꯔꯤꯕꯅꯤ꯫ ꯑꯗꯨꯃꯛ ꯃꯍꯥꯛꯅ ꯇꯧꯗ꯭ꯔꯕꯅꯤꯅ ꯑꯩꯈꯣꯏ ꯏꯁꯥꯅ ꯈꯪꯅ ꯇꯧꯕ ꯇꯥꯔꯦꯗꯅ꯫ ꯃꯍꯥꯛꯀꯤ ꯌꯨꯝꯒꯤ ꯌꯨꯝꯌꯥꯏꯃꯛꯇꯗ ꯂꯥꯏꯒꯤ ꯂꯥꯏꯔꯤꯛ ꯌꯣꯠꯀꯤ ꯇꯥꯕꯨꯡ ꯃꯅꯨꯡꯗ ꯌꯥꯎꯕ ꯑꯃꯈꯛ ꯂꯣꯠꯇꯨꯅ ꯂꯩꯔꯤ꯫ ꯃꯁꯤꯕꯨ ꯑꯩꯅ ꯐꯪꯕ ꯇꯥꯔꯕꯗꯤ ꯄꯨꯝꯅꯃꯛ ꯉꯝꯗꯕ ꯂꯩꯔꯔꯣꯏ꯫ ꯑꯣꯏꯊꯣꯛꯇꯕ ꯊꯕꯛꯁꯨ ꯏꯃꯥꯡꯃꯛꯇ ꯑꯣꯏꯊꯣꯛꯂꯒꯗꯕꯅꯤ ꯃꯖꯥꯔꯨ꯫ ꯃꯖꯥꯔꯨꯗꯨ ꯃꯃꯤꯠ ꯃꯅꯥ ꯂꯥꯎꯊꯣꯛꯂꯒ, "ꯀꯔꯤ ꯍꯥꯏꯕ ꯇꯥ ꯄꯥꯏꯗꯦ? ꯇꯥ ꯄꯥꯏꯗꯦꯅ ꯍꯥꯏꯔꯤꯕꯗꯨꯕꯨ ꯑꯩꯕꯨ ꯃꯪꯂꯥ ꯇꯥꯏꯕꯪꯂꯥ ꯐꯥꯒꯤꯗꯤ ꯅꯠꯇꯦꯀꯣ?" "ꯑꯁꯦꯡꯕꯅꯤꯅꯦ ꯃꯖꯥꯔꯨ꯫ ꯋꯥ ꯑꯁꯤ ꯑꯩꯅ ꯁꯝꯖꯤꯜꯂꯒ ꯅꯉꯣꯟꯗ ꯍꯥꯏꯔꯕꯅꯤ꯫ ꯂꯥꯏꯒꯤ ꯂꯥꯏꯔꯤꯛ ꯑꯗꯨꯕꯨ ꯑꯩꯅ ꯐꯪꯕ ꯉꯝꯕ ꯇꯥꯔꯕꯗꯤ ꯏꯁꯥꯁꯨ ꯍꯥꯟꯅꯒꯤ ꯃꯇꯧꯒꯨꯝ ꯍꯟꯖꯤꯜꯂꯛꯂꯒꯅꯤ꯫ ꯑꯁꯤ ꯈꯛꯇꯁꯨ ꯅꯠꯇꯅ ꯑꯩꯈꯣꯏꯁꯨ ꯅꯨꯡꯉꯥꯏꯕꯤ ꯃꯔꯥꯡ ꯀꯥꯏꯅ ꯅꯤꯡꯊꯧ ꯑꯣꯏꯅ ꯄꯥꯟꯕ ꯉꯝꯂꯒꯅꯤ꯫ ꯈꯨꯟꯖꯥ ꯃꯤꯌꯥꯝꯁꯨ ꯍꯔꯥꯎ ꯃꯃꯣꯟ ꯅꯣꯛꯅ ꯄꯥꯜꯍꯟꯕꯁꯨ ꯉꯝꯂꯒꯅꯤꯅꯦ꯫ ꯌꯥꯏꯇꯝꯕ ꯃꯍꯥꯛꯄꯨꯁꯨ ꯃꯔꯨ ꯐꯨꯛꯅ ꯃꯥꯡꯍꯟꯕꯁꯨ ꯉꯝꯒꯅꯤ ꯍꯥꯏꯗꯨꯅ ꯑꯩꯅ ꯈꯜꯂꯤ꯫" ꯃꯖꯥꯔꯨ ꯋꯥꯈꯜ ꯑꯃ ꯇꯧꯔꯛꯂꯤ꯫ ꯃꯍꯥꯛ ꯃꯁꯥꯒꯤ ꯈꯛ ꯈꯟꯕꯗ ꯅꯠꯇꯅ ꯈꯨꯟꯖꯥ ꯃꯤꯌꯥꯝ ꯄꯨꯝꯅꯃꯛ ꯑꯐ ꯅꯨꯡꯉꯥꯏꯕ, ꯍꯔꯥꯎ ꯇꯌꯥꯝꯕ, ꯋꯥꯠꯇ ꯄꯥꯗꯕ ꯑꯣꯏꯔꯒꯅꯤ ꯍꯥꯏꯗꯨꯅ ꯄꯥꯏꯇꯦꯅ ꯄꯥꯜꯂꯛꯄꯁꯤꯗ ꯃꯁꯥꯗ ꯑꯄꯥꯝꯕ ꯑꯃꯁꯨ ꯂꯣꯏꯅꯔꯛꯂꯝꯃꯤ꯫ "ꯇꯥ ꯄꯥꯏꯇꯦ, ꯉꯁꯥꯏ ꯅꯨꯡꯊꯤꯜ ꯋꯥꯏꯗ ꯑꯃꯥꯏꯕ ꯇꯣꯂꯦꯟ ꯂꯥꯛꯂꯝꯂꯤꯕꯗꯣ ꯃꯗꯨꯒ ꯃꯔꯤ ꯂꯩꯅꯔꯝꯒꯗ꯭ꯔꯥ?" ꯄꯥꯏꯇꯦꯅ, "ꯀꯔꯤ? ꯑꯃꯥꯏꯕ ꯇꯣꯂꯦꯟ ꯂꯥꯛꯑꯝꯃꯤ ꯍꯥꯏꯕ? ꯃꯥꯒꯤ ꯃꯥꯏꯊꯣꯡ ꯑꯗꯨꯗ ꯀꯔꯝꯕ ꯃꯃꯤꯗꯤ ꯇꯥꯈꯤ?" ꯃꯖꯥꯔꯨꯅ, "ꯈꯖꯤꯛ ꯁꯧꯔꯥꯡꯅꯕ ꯃꯃꯤꯗꯤ ꯇꯥꯈꯤ꯫ ꯅꯍꯥꯛ ꯂꯩꯇꯕꯅꯤꯅ ꯑꯩꯉꯣꯟꯗ ꯑꯀꯟꯕ ꯋꯥꯍꯩꯗꯤ ꯍꯥꯏꯔꯝꯗꯦ꯫ ꯅꯨꯡꯁꯨꯛ ꯅꯨꯡꯖꯥꯅꯕ ꯃꯥꯏꯊꯣꯡꯗꯤ ꯄꯨꯈꯤꯕꯅꯤ꯫ ꯑꯗꯨꯕꯨ ꯇꯥ ꯄꯥꯏꯇꯦ, ꯃꯗꯨꯃꯛ ꯐꯅ ꯑꯣꯏꯔꯕꯁꯨ ꯈꯨꯟꯖꯥ ꯃꯤꯌꯥꯝꯁꯨ ꯍꯔꯥꯎ ꯇꯌꯥꯝꯅ ꯂꯩꯍꯟꯒꯅꯤ, ꯋꯥꯠꯇ ꯄꯥꯗꯕ ꯑꯣꯏꯍꯟꯒꯅꯤ, ꯑꯋꯥꯕ ꯂꯩꯍꯜꯂꯣꯏ ꯑꯃꯗꯤ ꯑꯩꯈꯣꯏꯅꯒꯤ ꯏꯆꯥꯁꯨ ꯇꯥꯏꯕꯪ ꯃꯤꯑꯣꯏꯕ ꯃꯤꯆꯝ ꯑꯃꯒꯨꯝ ꯍꯟꯖꯤꯜꯂꯛꯄ ꯉꯝꯒꯅꯤ ꯍꯥꯏꯔꯕꯅꯤꯅ ꯅꯪꯅ ꯇꯧꯒꯗꯧꯔꯤꯕ ꯊꯕꯛ ꯑꯗꯣ ꯑꯗꯨꯗ ꯑꯩ ꯑꯊꯤꯡꯕ ꯄꯤꯔꯔꯣꯏ꯫ ꯑꯗꯨꯕꯨ ꯇꯥ ꯄꯥꯏꯇꯦ, ꯑꯃꯥꯏꯕ ꯇꯣꯂꯦꯟꯅ ꯀꯗꯥꯏ ꯐꯥꯎꯕ ꯉꯝꯒꯦ ꯍꯥꯏꯕꯗꯨ ꯈꯟꯕꯤꯌꯨ꯫ ꯃꯍꯥꯛꯇꯤ ꯑꯔꯥꯏꯕ ꯑꯆꯝꯕ ꯃꯤꯁꯨ ꯅꯠꯇꯦ꯫ ꯃꯁꯤꯃꯇꯪ ꯈꯟꯕꯤꯔꯒ ꯈꯣꯡ ꯊꯥꯡꯕꯤꯌꯨ꯫ ꯃꯈꯥ ꯇꯥꯅ ꯅꯅꯥꯎ ꯑꯩꯅ ꯍꯥꯏꯖꯒꯗꯕꯗꯤ ꯂꯩꯇꯦ꯫" ꯄꯥꯏꯇꯦꯅ, "ꯃꯖꯥꯔꯨ, ꯀꯔꯤꯁꯨ ꯈꯜꯂꯨꯅꯨ꯫ ꯃꯍꯥꯛꯇꯤ ꯅꯨꯃꯤꯗꯥꯡꯒꯤ ꯃꯇꯝꯗ ꯇꯧꯒꯗꯕ ꯊꯕꯛꯅꯤꯅ ꯅꯨꯃꯤꯗꯥꯡꯗꯤ ꯏꯁꯤ ꯁꯤꯈꯩ ꯇꯨꯝꯂꯤꯕ ꯅꯤꯄꯥꯅꯤꯅꯤ, ꯒꯙꯥꯒꯨꯝꯕꯅꯤ, ꯃꯪꯈ꯭ꯔꯕ, ꯇꯨꯝꯈ꯭ꯔꯕꯗꯤ ꯑꯁꯤꯕꯒꯨꯝꯕꯅꯤ ꯇꯣꯂꯦꯟꯁꯦ꯫ ꯀꯔꯤꯁꯨ ꯈꯪꯂꯣꯏ ꯃꯍꯥꯛꯅ ꯂꯥꯛꯂꯝꯂꯤꯕꯗꯣ꯫ ꯑꯗꯨꯗꯤ ꯂꯧ ꯀꯨꯝꯗꯦ ꯍꯥꯏꯗꯨꯅ ꯍꯥꯏꯕ ꯂꯥꯛꯄ ꯑꯣꯏꯔꯝꯃꯤ꯫ ꯃꯍꯥꯛꯀꯤ ꯂꯧꯒꯤ ꯁꯔꯨꯛ ꯑꯍꯨꯝ ꯊꯣꯛꯄꯒꯤ ꯁꯔꯨꯛ ꯑꯃ ꯏꯇꯩ ꯏꯅꯥꯎꯗ ꯄꯤꯒꯅꯤ ꯍꯥꯏꯗꯨꯅ, ꯑꯗꯨꯒ ꯑꯩꯅ ꯂꯧ ꯀꯨꯝꯗꯕꯁꯤꯗ ꯁꯥꯎꯗꯨꯅ ꯂꯥꯛꯄ ꯑꯣꯏꯔꯝꯃꯤ꯫ ꯍꯌꯦꯡ ꯉꯟꯇꯥꯅ ꯑꯩ ꯂꯧ ꯀꯨꯝꯕꯤꯔꯒ ꯂꯣꯏꯔꯦ ꯀꯩꯅꯣ꯫ ꯏꯁꯥꯁꯨ ꯍꯧꯖꯤꯛꯇꯤ ꯀꯔꯤꯁꯨ ꯇꯧꯔꯔꯣꯏꯅ ꯈꯜꯂꯤ꯫ ꯀꯔꯤꯁꯨ ꯈꯜꯂꯨꯒꯅꯨ ꯃꯆꯥꯔꯣ꯫ ꯑꯃꯥꯏꯕ ꯇꯣꯔꯦꯟꯗꯣ ꯃꯁꯥꯗꯣ ꯇꯨꯝꯕꯨ ꯇꯨꯝꯈ꯭ꯔꯕꯗꯤ ꯑꯅꯝ ꯑꯍꯥ ꯏꯁꯨ ꯁꯨꯕꯅꯤ, ꯀꯔꯤꯁꯨ ꯈꯪꯂꯣꯏ꯫ ꯃꯖꯥꯔꯨ ꯇꯨꯃꯤꯟꯅ ꯂꯩ꯫ ꯃꯈꯥ ꯇꯥꯔꯤ꯫ ꯇꯥꯗꯅ ꯐꯒꯅꯤ ꯈꯟꯕꯗꯨꯗ ꯄꯥꯡꯊꯣꯛꯄꯤꯌꯨ ꯍꯥꯏꯗꯅ ꯍꯥꯏꯔꯝꯂꯒ ꯃꯍꯥꯛꯀꯤ ꯊꯣꯛꯄ ꯅꯨꯃꯤꯗꯥꯡꯒꯤ ꯆꯥꯛ ꯑꯦꯟꯁꯥꯡ ꯂꯣꯏꯁꯤꯟꯅꯕ ꯍꯣꯠꯅꯔꯤ꯫ ꯄꯥꯏꯇꯦꯁꯨ ꯉꯜꯂꯤꯉꯩ ꯃꯇꯝ ꯑꯁꯤꯗ ꯃꯤꯑꯣꯏ ꯀꯅꯥ ꯎꯗ꯭ꯔꯤꯉꯩ ꯃꯅꯤꯡ ꯑꯁꯣꯝꯗ ꯐꯥꯎꯔꯒ ꯑꯃꯥꯏꯕ ꯇꯣꯂꯦꯟ ꯍꯣꯏꯒꯤ ꯃꯌꯨꯝ ꯃꯥꯏꯀꯩ ꯇꯝꯅ ꯂꯥꯛꯈ꯭ꯔꯦ꯫ ꯇꯣꯂꯦꯟ ꯍꯣꯏꯒꯤ ꯃꯅꯤꯡ ꯋꯥꯄꯜ ꯑꯗꯣꯝꯗ ꯃꯤꯔꯛ ꯅꯥꯔꯛ ꯌꯦꯡꯂꯒ ꯂꯤꯠꯁꯤꯜꯂꯛꯈ꯭ꯔꯦ꯫ ꯑꯗꯨꯒ ꯑꯋꯥꯡ ꯊꯪꯕ ꯌꯦꯅꯈꯥ ꯑꯗꯣꯝꯗ ꯃꯇꯥꯡ ꯇꯟꯖꯥ ꯌꯦꯡꯂꯒ ꯂꯤꯠꯁꯤꯟꯒꯗꯕꯒꯤ ꯉꯥꯏꯗꯨꯅ ꯂꯩꯈ꯭ꯔꯦ꯫ ꯅꯨꯃꯤꯗꯥꯡꯒꯤ ꯃꯇꯝ ꯌꯧꯁꯤꯜꯂꯛꯂꯕ, ꯃꯝꯁꯤꯜꯂꯛꯂꯕ ꯃꯇꯝ ꯑꯁꯤꯗ ꯑꯁꯣꯝꯗꯅ ꯃꯤꯉꯝꯕꯗꯨꯅ ꯃꯉꯛꯁꯝ ꯄꯥꯏ ꯄꯥꯏ ꯏꯜꯂꯒ ꯂꯥꯛꯈꯤꯕ ꯌꯦꯛꯅꯕ ꯂꯨꯆꯤꯡ ꯄꯨꯔꯦꯜ ꯑꯣꯏꯔꯤꯕꯗꯨꯁꯨ ꯑꯃꯗꯤ ꯃꯍꯥꯛꯅ ꯄꯣꯗꯨꯅ ꯂꯥꯛꯈꯤꯕ ꯇꯣꯝꯄꯣꯛ ꯃꯈꯣꯏ ꯑꯍꯨꯝ ꯑꯗꯨ ꯆꯥꯎꯔꯕ ꯂꯣꯛ ꯑꯗꯨꯒꯤ ꯂꯣꯛꯄꯥꯟꯗ ꯌꯧꯔꯦ꯫ ꯃꯤꯉꯝꯕꯗꯨꯅ ꯃꯉꯛꯁꯝ ꯑꯗꯨ ꯄꯥꯏ ꯐꯠꯇꯕ ꯂꯨꯆꯤꯡ ꯄꯨꯔꯦꯜ ꯑꯣꯏꯔꯤꯕꯗꯨꯒꯤ, ꯑꯗꯨꯒ ꯑꯁꯨꯝꯅ ꯍꯥꯏꯔꯤ, "ꯌꯦꯡꯉꯨ, ꯐꯠꯇ꯭ꯔꯕ ꯃꯍꯥ ꯄꯥꯄꯤ, ꯃꯥꯡꯗ ꯂꯩꯔꯤꯕ ꯆꯥꯎꯔꯕ ꯂꯣꯛ ꯑꯁꯤ, ꯃꯁꯤꯒꯤ ꯂꯣꯛꯁꯤꯗꯕꯨ ꯅꯍꯥꯛ ꯇꯥꯈꯤꯕ ꯇꯥꯔꯕꯗꯤ ꯑꯃꯨꯛ ꯍꯟꯅꯁꯨ ꯀꯥꯈꯠꯄ ꯉꯝꯂꯔꯣꯏꯗꯕ ꯅꯣꯔꯣꯛꯀꯤ ꯀꯣꯝ ꯑꯗꯨꯗ ꯇꯥꯔꯒꯗꯕꯅꯤ꯫ ꯅꯣꯔꯣꯛꯀꯤ ꯀꯣꯝ ꯁꯠꯄꯒꯤ ꯂꯝꯕꯤ ꯑꯃꯁꯨ ꯑꯣꯏꯔꯤꯕ ꯆꯥꯎꯔꯕ ꯂꯣꯛꯅꯤ꯫ ꯅꯍꯥꯛ ꯃꯁꯤꯗ ꯅꯉꯛꯁꯝ ꯑꯗꯨ ꯊꯥꯗꯠꯂꯦ ꯍꯥꯏꯔꯒ ꯑꯩꯅ ꯅꯍꯥꯛꯀꯤ ꯍꯛꯆꯥꯡꯗꯣ ꯊꯥꯗꯒꯗꯧꯔꯤꯕꯅꯤ꯫ ꯅꯃꯤꯠ ꯄꯦꯟꯅ ꯌꯦꯡꯂꯨ ꯇꯣꯝꯄꯣꯛ, ꯅꯪꯕꯨ ꯂꯥꯛꯅꯗꯨꯅ ꯂꯥꯛꯈꯤꯕ ꯐꯠꯇ꯭ꯔꯕ ꯃꯤꯊꯤꯕꯣꯡ ꯑꯁꯤ ꯅꯃꯥꯡꯃꯛꯇꯗ ꯑꯩꯅ ꯍꯥꯠꯂꯒꯅꯤ꯫ ꯑꯩꯕꯨ ꯎꯕꯗ ꯀꯤꯗꯨꯅ ꯃꯤꯀꯤꯈꯤ ꯑꯣꯏꯅ ꯆꯦꯟꯈꯤꯕ ꯅꯤꯄꯥꯅꯤ꯫ ꯑꯩꯒꯤ ꯈꯨꯠꯇ ꯀꯌꯥꯔꯛꯁꯨ ꯃꯍꯥꯛ ꯃꯥꯏꯊꯤꯕ ꯅꯪꯈ꯭ꯔꯕ ꯅꯤꯄꯥꯅꯤ꯫" ꯑꯁꯤ ꯍꯥꯏꯔꯒ ꯃꯤꯉꯝꯕꯗꯨꯅ ꯃꯍꯥꯛꯀꯤ ꯃꯅꯤꯌꯥꯏ ꯑꯣꯏꯕꯗꯣ ꯐꯤꯖꯤ ꯑꯗꯨꯗꯤ ꯌꯦꯞꯁꯤꯟꯈ꯭ꯔꯦ꯫ ꯑꯗꯨꯒ ꯃꯈꯨꯠ ꯈꯨꯠꯁꯥꯗꯨ ꯊꯦꯛꯂꯒ ꯌꯦꯛꯅꯕ ꯂꯨꯆꯤꯡ ꯄꯨꯔꯦꯜ ꯑꯣꯏꯔꯤꯕꯗꯨꯒꯤ ꯃꯀꯣꯛ ꯑꯗꯨ ꯇꯥꯞ ꯂꯥꯎꯅ ꯄꯥꯏꯕ ꯃꯤꯀꯨꯞ ꯑꯁꯤꯗ ꯃꯍꯥꯛꯀꯤ ꯃꯈꯨꯠ ꯄꯥꯏꯔꯤꯕꯗꯨꯗꯒꯤ ꯆꯦꯡꯃꯥꯡ ꯃꯥꯡꯈ꯭ꯔꯦ ꯌꯦꯛꯅꯕ ꯂꯨꯆꯤꯡ ꯄꯨꯔꯦꯜ ꯑꯣꯏꯔꯤꯕꯗꯣ꯫ ꯑꯗꯨꯒ ꯃꯇꯨꯡ ꯑꯗꯣꯝꯗꯒꯤ "ꯍꯥ ꯍꯥ ꯍꯥ ꯍꯥ" ꯍꯥꯏꯗꯨꯅ ꯅꯣꯛꯂꯛꯏ ꯅꯤꯄꯥ ꯑꯗꯨ꯫ ꯊꯪꯅꯕ ꯃꯤꯀꯨꯞꯇ ꯇꯣꯝꯄꯣꯛ ꯑꯃꯗꯤ ꯃꯤꯉꯝꯕꯗꯨ ꯃꯅꯪꯒꯜ ꯑꯗꯨꯗ ꯅꯤꯄꯥ ꯑꯗꯨꯅ ꯁꯥꯐꯨ ꯀꯟꯅ ꯀꯥꯎꯊꯔꯦ꯫ ꯃꯈꯣꯏ ꯑꯅꯤ ꯑꯣꯏꯅ ꯆꯥꯎꯔꯕ ꯅꯣꯔꯣꯛꯀꯤ ꯂꯝꯕꯤꯒ ꯐꯥꯎꯅꯩ ꯍꯥꯏꯔꯤꯕ ꯂꯣꯛ ꯑꯁꯤꯗ ꯄꯥꯏꯊꯈꯤꯔꯝꯃꯤ꯫ ꯅꯤꯄꯥꯗꯨꯅ ꯃꯈ꯭ꯋꯥꯡ ꯃꯦꯠꯂꯒ ꯑꯀꯤꯕ ꯃꯤꯅꯣꯛ ꯑꯃ ꯅꯣꯛꯂꯒ ꯌꯥꯝꯅ ꯎꯁꯤꯠꯇꯅ, "ꯅꯄꯪ ꯄꯪꯖꯕ, ꯅꯪꯅ ꯑꯩꯉꯣꯟꯗꯕꯨ ꯍꯥꯠꯀꯅꯤ ꯍꯥꯏꯗꯨꯅ ꯍꯣꯠꯅꯖꯕ ꯁꯥꯏ꯫ ꯅꯪꯒꯤ ꯃꯅꯤꯌꯥꯏ ꯑꯣꯏꯕꯗꯨꯅ ꯍꯤꯖꯤꯗ ꯌꯦꯞꯁꯤꯟꯈ꯭ꯔꯕꯗ ꯑꯩꯅ ꯉꯝꯂꯣꯏꯗꯕ ꯂꯩꯇꯦ꯫ ꯑꯩꯁꯨ ꯋꯥꯈꯜ ꯑꯣꯏꯔꯨꯗꯕꯅꯤ꯫ ꯅꯍꯥꯛꯀꯤ ꯃꯅꯤꯌꯥꯏ ꯑꯣꯏꯕꯗꯨ ꯈꯛꯇꯅ ꯃꯇꯤꯛ ꯃꯌꯥꯏ ꯍꯥꯞꯄꯅꯤ꯫ ꯑꯩꯅ ꯀꯗꯥꯏ ꯐꯥꯎꯕ ꯉꯝꯒꯦꯗꯣ ꯍꯧꯖꯤꯛꯇꯤ ꯈꯪꯂꯦꯗꯅ꯫ ꯅꯈꯣꯏ ꯑꯅꯤꯃꯛ ꯑꯣꯏꯅ ꯅꯄꯥ ꯅꯆꯥ ꯁꯛꯅ ꯅꯣꯔꯣꯛꯀꯤ ꯀꯣꯝꯗꯨꯗ ꯇꯥꯖꯔꯣ, ꯍꯥ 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 ꯍꯥ" ꯍꯥꯏꯅ ꯅꯣꯛꯂꯒ ꯂꯩꯍꯧꯔꯦ꯫ ꯇꯁꯦꯡꯅ ꯅꯣꯔꯣꯛꯀꯤ ꯀꯣꯝꯒ ꯐꯥꯎꯅꯔꯤꯕ ꯆꯥꯎꯔꯕ ꯂꯣꯛ ꯑꯁꯤꯗ ꯇꯥꯈ꯭ꯔꯤꯕ ꯃꯤꯉꯝꯕ ꯑꯃꯗꯤ ꯇꯣꯝꯄꯣꯛ ꯃꯈꯣꯏ ꯑꯅꯤꯗꯨꯕꯨ ꯇꯁꯦꯡꯅ ꯇꯥꯔ ꯇꯥꯁꯤꯟꯈꯤꯒꯗꯧꯔꯤꯕ꯭ꯔꯥ ꯅꯣꯔꯣꯛꯀꯤ ꯀꯣꯝꯗꯨꯗ? ꯃꯈꯥ ꯇꯥꯕꯗ ꯃꯌꯥꯝ ꯄꯨꯝꯅꯃꯛ ꯉꯥꯏꯃꯤꯟꯅꯁꯤ꯫ ꯃꯌꯥꯝꯒꯤ ꯃꯣꯠꯁꯨ ꯀꯃꯦꯟ ꯕꯣꯛꯁꯇ ꯊꯝꯕꯤꯔꯝꯃꯨ꯫